ꯅꯨꯡꯁꯤꯗ꯭ꯔꯥ ꯑꯉꯥꯡꯁꯤꯡꯁꯦ? ꯃꯇꯤꯛ ꯆꯥꯕ ꯃꯌꯥꯝ ꯌꯥꯎꯈꯤꯅꯤ, ꯃꯇꯤꯛ ꯆꯥꯗꯕꯁꯨ ꯌꯥꯎꯅꯤ, ꯉꯥꯎꯁꯤꯟꯅꯗꯅ ꯂꯥꯛꯅ ꯐꯥꯅ ꯉꯝꯗꯕꯁꯨ ꯌꯥꯎꯅꯤ, ꯑꯩꯅ ꯍꯦꯛ ꯄꯥꯝꯖꯕ ꯏꯆꯥ ꯍꯥꯏꯗꯨ ꯊꯣꯛꯄꯁꯨ ꯌꯥꯎꯅꯤ, ꯑꯩꯅ ꯍꯦꯛ ꯄꯥꯝꯖꯗꯕ ꯏꯆꯥ ꯍꯥꯏꯁꯨ ꯊꯣꯛꯄ ꯌꯥꯎꯅꯤꯀꯣ꯫ ꯂꯣꯏꯅꯃꯛꯁꯦ ꯀꯅꯥꯒꯤ ꯗꯥꯏꯇꯅꯣ ꯍꯥꯏꯔꯀꯥꯟꯗ, ꯃꯃꯥ ꯑꯣꯏꯕꯤ ꯅꯪꯒꯤ, ꯃꯄꯥ ꯑꯣꯏꯕ ꯅꯣꯏꯒꯤꯅꯦꯕ꯫ ꯑꯉꯥꯡ ꯃꯔꯥꯟ ꯁꯨꯛꯂꯩ ꯂꯩꯔꯣꯏ꯫ ꯑꯉꯥꯡ ꯃꯔꯥꯟ ꯁꯨꯛꯂꯩ ꯂꯩꯔꯣꯏ꯫ ꯃꯃꯥꯒ ꯃꯄꯥꯒꯅꯅꯦ, ꯉꯜꯂꯤꯉꯩꯗꯒꯤ ꯁꯤꯒꯨꯝꯕ ꯑꯉꯥꯡꯁꯤꯡꯁꯤꯗꯒꯤ ꯁꯦꯝꯕꯗ ꯅꯤꯌꯣꯝ ꯆꯨꯝꯅ ꯁꯦꯝꯈ꯭ꯔꯕꯀꯣ, ꯑꯩꯅ ꯍꯦꯛ ꯄꯥꯝꯖꯕ ꯏꯆꯥꯗꯣ ꯁꯣꯏꯗꯅꯃꯛꯀꯤ ꯐꯪꯅꯦꯕ꯫ ꯀꯔꯤꯒꯤꯅꯣ ꯍꯥꯏꯗ, ꯑꯩꯅ ꯑꯩꯒꯤ ꯂꯧꯐꯝꯁꯤꯗ ꯐꯖꯅ ꯃꯍꯩ ꯃꯔꯣꯡ ꯄꯥꯜꯍꯟꯒꯦꯗꯤ ꯐꯖꯅ ꯈꯣꯏꯗꯣꯛꯇꯅ, ꯂꯩꯍꯥꯎ ꯍꯥꯞꯇꯅ ꯄꯣꯠ ꯊꯥꯔꯀꯥꯟꯗ ꯃꯑꯣꯡ ꯆꯥꯅ ꯍꯧꯒꯠꯂꯛꯄ ꯑꯗꯨꯃꯥꯏꯅꯅꯦ, ꯑꯩꯒꯤ ꯏꯃꯨꯡ ꯃꯅꯨꯡꯁꯦ ꯁꯤꯗꯒꯤ ꯑꯩꯒꯤ ꯏꯆꯥꯁꯤꯅ ꯐꯧ ꯄꯥꯝꯕꯤꯗꯧꯅ, ꯑꯗꯒꯤ ꯃꯍꯩ ꯃꯔꯣꯡ ꯄꯥꯝꯕꯤꯗꯧꯅ ꯃꯥ ꯍꯧꯒꯠꯂꯛꯇꯣꯏꯅꯦꯕ꯫ ꯑꯗꯨꯅ ꯌꯥꯝ ꯆꯦꯛꯁꯤꯟꯒꯗꯕ꯫ ꯏꯍꯥꯟ ꯍꯥꯟꯕꯗ ꯑꯩꯅ ꯍꯥꯏꯅꯤꯡꯕꯁꯦ, ꯄꯩꯁꯥꯁꯨ ꯇꯤꯡꯗꯕ, ꯑꯉꯥꯡꯅꯁꯨ ꯌꯥꯝ ꯅꯨꯡꯉꯥꯏꯖꯕ, ꯌꯨꯝꯒꯤꯁꯨ ꯈ꯭ꯋꯥꯏꯗꯒꯤ ꯇꯧꯐꯝ ꯊꯣꯛꯄꯁꯦ ꯀꯩꯅꯣ ꯍꯥꯏꯗꯅꯦ, ꯑꯉꯥꯡ ꯑꯐꯕ ꯑꯃ ꯌꯨꯝꯗ ꯂꯩꯍꯟꯒꯦ ꯍꯥꯏꯔꯗꯤꯅꯦ, ꯃꯃꯥꯒ ꯃꯄꯥꯒꯁꯦ ꯑꯉꯛꯄꯗ ꯅꯨꯡꯁꯤꯅꯕꯤꯌꯣꯕ꯫ ꯑꯉꯥꯡꯅ ꯃꯃꯥꯒ ꯃꯄꯥꯒ ꯅꯨꯡꯁꯤꯅꯕꯁꯤꯃꯨꯛ ꯄꯥꯝꯖꯕꯁꯤꯗꯤꯅꯦ, ꯄꯔꯥ ꯄꯥꯔꯦ ꯐꯥꯅꯤ, ꯑꯗꯒꯤ ꯑꯁ꯭ꯋꯥꯏꯐꯥꯎ ꯊꯣꯛꯑꯦ ꯏꯁꯩ ꯉꯪꯉꯪ ꯊꯣꯛꯀꯅꯤ, ꯂꯥꯡꯅꯤ ꯈꯣꯠꯀꯅꯤ꯫ ꯑꯗꯨꯒꯅꯦ, ꯃꯃꯥꯒ ꯃꯄꯥꯒ ꯉꯥꯏꯇꯦ ꯈꯟꯅꯔꯕ, ꯃꯥ ꯆꯤꯟꯇꯥ ꯑꯣꯜꯋꯦꯁ ꯇꯧꯅꯦꯕ꯫ ꯈꯨꯠꯁꯤ ꯁꯣꯛꯄ ꯃꯇꯝꯗꯅꯦ, ꯕꯦꯟꯗꯦꯖ ꯌꯦꯠꯅꯕ ꯍꯣꯠꯅꯅꯤ, ꯃꯣꯂꯣꯝ ꯇꯩꯅꯤ, ꯍꯦꯛꯇ ꯀꯣꯏꯆꯦꯟ ꯆꯦꯟꯅꯅꯤ, ꯀꯅꯥ ꯀꯅꯥ ꯍꯤꯗꯥꯛ ꯂꯩ, ꯀꯅꯥ ꯀꯅꯥ ꯍꯤꯗꯥꯛ ꯂꯩ ꯀꯥꯏꯅꯀꯣ꯫ ꯑꯗꯨꯕꯨ ꯄꯤꯛꯈ꯭ꯔꯕ ꯑꯉꯥꯡꯁꯤꯡꯁꯤꯗ ꯁꯨꯝ ꯁꯨꯝ ꯆꯥꯎꯈꯠꯂꯛꯄꯗ ꯍꯌꯦꯡ ꯀ꯭ꯂꯥꯁ 10 ꯊꯥꯕ ꯐꯥꯎꯗ ꯃꯃꯥ ꯃꯄꯥꯅ ꯊꯤꯅ ꯊꯤꯅ ꯉꯥꯡꯕꯁꯦ ꯀꯣꯛꯇꯅꯦ ꯍꯧꯖꯤꯛꯀꯤ ꯑꯗꯨꯃꯥꯏꯅ ꯂꯣꯏ ꯁꯣꯛꯑꯦꯕ꯫ ꯊꯥꯎ ꯃꯣꯂꯣꯝ ꯇꯩꯔꯨ ꯌꯥꯄꯣꯟꯇꯦ, ꯈꯨꯠ ꯇꯤꯡꯁꯤꯜꯂ ꯕꯦꯟꯗꯦꯖ ꯌꯦꯠ ꯌꯥꯄꯣꯟꯇꯦꯅ꯫ ꯑꯉꯥꯡ ꯑꯣꯏꯔꯤꯉꯩꯗꯒꯤ ꯃꯥꯏ ꯆꯩꯕꯤ ꯆꯩꯕꯤꯗꯅ ꯁꯨꯝ ꯂꯥꯛꯄꯁꯤꯅ ꯀ꯭ꯂꯥꯁ 10ꯒ ꯊꯥꯔꯛꯄ ꯆꯩꯔꯕꯀꯣ, ꯀꯣꯛꯀꯤ ꯃꯅꯨꯡꯁꯤꯗꯅꯦ ꯗꯥꯛꯐꯝ ꯂꯩꯇꯕ ꯑꯝꯇ ꯌꯥꯎꯔꯣꯏꯕ꯫ ꯑꯗꯨꯒꯤ ꯑꯉꯥꯡꯗꯣ ꯋꯥ ꯉꯥꯡꯅꯕ ꯌꯥꯔꯣꯏꯕ꯫ ꯂꯥꯏꯔꯤꯛ ꯄꯥꯎ ꯍꯥꯏꯔꯒ ꯀꯩꯗꯧ ꯄꯥꯗꯣꯏꯅꯣ? ꯊꯕꯛ ꯈꯤꯇ ꯁꯨꯁꯤ ꯏꯕꯨꯡꯉꯣ ꯍꯥꯏꯔꯒ, "ꯁꯨꯅ ꯅꯪ, ꯑꯩ ꯀꯩꯗꯧ ꯁꯨꯗꯣꯏꯅꯣ?" ꯇꯧꯔꯛꯑꯅꯦꯕ꯫ ꯀꯅꯥꯅꯅꯣ? ꯃꯃꯥ ꯃꯄꯥꯅꯅꯦꯕ꯫ ꯀꯔꯤꯒꯤꯅꯣ? ꯋꯥꯔꯛꯄ ꯃꯇꯝꯗ ꯑꯉꯥꯡꯁꯦ ꯊꯃꯣꯏꯗꯒꯤ ꯋꯥꯔꯛꯄꯤꯌꯣꯕ, ꯌꯥꯝ ꯅꯨꯡꯁꯤꯅ ꯋꯥꯔꯛꯄꯤꯌꯣꯕ, ꯉꯜꯂꯤꯉꯩꯗꯒꯤ꯫ ꯊꯤꯅ ꯊꯤꯅ ꯉꯥꯡꯕ ꯌꯥꯗꯦꯀꯣ꯫ ꯑꯩ ꯀꯩꯅꯣꯝ ꯍꯥꯏꯖꯒꯦ꯫ ꯑꯩꯈꯣꯏ ꯃꯩꯇꯩꯅ ꯑꯉꯥꯡ ꯋꯥꯔꯛꯄꯁꯤ ꯀꯔꯝꯍꯥꯏꯅ ꯋꯥꯔꯛꯀꯦꯗ, ꯀ꯭ꯂꯥꯁ 10 ꯇꯝꯕ ꯑꯉꯥꯡ ꯑꯃ ꯂꯩꯔꯦ, ꯀꯣꯏꯔꯦ, ꯌꯥꯝꯅ ꯉꯥꯎꯁꯤꯟꯅꯔꯦꯀꯣ꯫ ꯍꯣꯔꯦꯟ ꯋꯥꯔꯛꯀꯗꯣꯏ ꯃꯇꯝꯁꯦ ꯀꯗꯥꯏꯗꯅꯣꯗꯅꯦ, ꯃꯥꯅ ꯆꯥꯛ ꯆꯥꯕꯩ ꯐꯝꯊꯔꯛꯄꯗꯨꯗ ꯍꯥꯏꯔꯛꯑꯅꯤ, "ꯆꯥꯎ, ꯆꯥꯎ, ꯅꯊꯤꯕꯣꯡꯗꯨ ꯆꯥꯎ꯫ ꯍꯦ ꯃꯤꯅꯥꯏ, ꯍꯦ ꯕꯨꯙꯨ, ꯃꯁꯤ ꯃꯈꯖꯥꯏꯁꯤꯗ ꯃꯁꯤ ꯊꯤꯟꯖꯤꯜꯂꯗꯤ" ꯀꯥꯏꯗꯅꯀꯣ꯫ ꯑꯗꯣ ꯑꯉꯥꯡꯗꯨꯅ ꯈꯜꯂꯦꯕ, "ꯑꯩꯁꯤꯕꯨ ꯑꯩꯈꯣꯏ ꯃꯥꯒ ꯄꯥꯕꯅ ꯄꯣꯛꯇ꯭ꯔꯕ ꯖꯥꯠꯂꯥ?" ꯍꯥꯏꯗꯣꯛꯇꯕꯩ ꯋꯥꯅꯤ, ꯈꯜꯂꯤꯅꯤ꯫ ꯑꯗꯨꯒꯤ ꯊꯥꯛꯇꯨꯗ ꯑꯉꯥꯡ ꯋꯥꯔꯛꯄ ꯌꯥꯔꯣꯏ ꯍꯥꯏꯕ꯫ ꯋꯥꯔꯛꯄꯤꯒꯦ ꯍꯥꯏꯔꯗꯤ ꯃꯥꯅ ꯑꯗꯨꯃꯥꯏꯅ ꯇꯧꯕꯗꯣ, ꯆꯥꯛꯇꯣ ꯆꯥꯖꯔꯖꯅꯣꯕ, ꯀꯩꯁꯨ ꯀꯥꯏꯗꯦꯕꯀꯣ꯫ ꯍꯣꯔꯦꯟ ꯆꯥꯛ ꯆꯥꯕ ꯂꯣꯏꯔꯒ ꯇꯨꯝꯊꯔꯛꯄꯗꯣ, ꯑꯗ ꯃꯁꯝꯗꯨ ꯀꯣꯏꯔꯨꯕꯒꯤꯒ ꯆꯞ ꯆꯞ ꯌꯨꯡꯕꯗꯨ ꯅꯨꯡꯁꯤꯅ ꯅꯥꯜꯂꯒꯅꯦ, "ꯏꯃꯥꯒꯤ ꯅꯤꯡꯊꯦꯝ, ꯏꯆꯥꯅꯅꯦ ꯁꯨꯃꯥꯏꯅ ꯀꯣꯏꯕꯁꯦ ꯕꯕꯥꯒ ꯃꯃꯥꯒ ꯌꯥꯝ ꯋꯥꯏ ꯁꯅꯥ꯫ ꯕꯕꯥꯗꯤ ꯑꯍꯤꯡ ꯀꯌꯥ ꯑꯃ ꯇꯨꯝꯗ꯭ꯔꯕꯅꯤ, ꯆꯥꯛ ꯆꯥꯐꯝ ꯊꯛꯐꯝ ꯈꯪꯗ꯭ꯔꯕꯅꯤ꯫ ꯍꯌꯦꯡ ꯅꯃꯥꯟꯅꯕ ꯃꯤꯔꯛꯁꯨ ꯇꯤꯟꯕ ꯉꯝꯃꯔꯣꯏ, ꯑꯩꯈꯣꯏꯁꯨ ꯈꯨꯌꯥꯠꯇꯨꯁꯤꯅ ꯍꯤꯡꯕ ꯉꯝꯃꯔꯣꯏ꯫ ꯏꯆꯥꯕꯨ ꯃꯔꯝ ꯃꯣꯛꯄꯗꯨꯅꯤꯅꯦ ꯏꯃꯥꯅ ꯄꯥꯝꯃꯤꯁꯦ" ꯀꯥꯏꯅ ꯃꯤꯠꯇ ꯏꯔꯥ ꯆꯦꯜꯂꯝꯕ ꯄꯤꯗꯣ ꯏꯆꯥ ꯅꯨꯄꯥꯒꯤ ꯃꯈꯖꯥꯏꯗ ꯇꯞ ꯂꯥꯎ ꯇꯥꯡꯉꯝꯃꯕ, ꯅꯣꯡꯉꯥꯜꯂꯒ ꯑꯉꯥꯡꯗꯨꯅ ꯉꯥꯎꯁꯤꯟꯅꯒꯗꯤ ꯑꯩ ꯁꯤꯕꯤꯒꯦꯕ꯫ ꯃꯁꯦ ꯊꯃꯣꯏꯗꯒꯤ ꯋꯥꯔꯛꯄ ꯀꯧꯋꯦꯕ꯫ ꯀꯅꯥꯒꯨꯝꯕ ꯑꯝꯇꯅ ꯊꯃꯣꯏꯗꯒꯤ ꯋꯥꯔꯛꯄꯁꯤ ꯃꯆꯥꯗ ꯂꯩꯇꯦ ꯍꯧꯖꯤꯛ ꯐꯥꯎꯕꯗꯀꯣ꯫ ꯑꯗꯨꯅ ꯑꯩꯅ ꯍꯥꯏꯅꯤꯡꯉꯤꯁꯤ, ꯑꯍꯥꯟꯕꯗ ꯑꯉꯥꯡ ꯁꯦꯝꯕ ꯃꯇꯝꯗ ꯊꯃꯣꯏꯗꯒꯤ ꯋꯥꯔꯛꯀꯅꯤ ꯍꯥꯏꯕꯁꯤ ꯀꯥꯎꯕꯤꯒꯅꯣꯕ꯫ ꯑꯗ ꯑꯉꯥꯡ ꯃꯆꯥ ꯃꯆꯥ ꯃꯌꯥꯝꯁꯦ, ꯃꯈꯨꯠ ꯈ꯭ꯋꯥꯏꯗꯒꯤ ꯂꯦꯡꯕ ꯑꯉꯥꯡꯁꯦ ꯈ꯭ꯋꯥꯏꯗꯒꯤ ꯐꯕ ꯑꯉꯥꯡꯅꯦ꯫ ꯑꯉꯥꯡꯅꯕꯨꯗꯤ ꯆꯥꯛ ꯊꯣꯡꯒꯗ꯭ꯔꯗꯣ? ꯄꯣꯠ ꯑꯃ ꯄꯥꯏꯔꯝꯕꯗꯣ ꯇꯣꯛ ꯍꯦꯛ ꯂꯧ, ꯁꯣꯝꯗ ꯀꯤꯔꯦ ꯅꯝꯖꯜꯂꯝ, ꯁꯣꯝꯗ ꯇꯣꯛ ꯍꯦꯛ ꯄꯥꯏ, ꯁꯣꯝꯗ ꯇꯣꯛ ꯍꯦꯛ ꯍꯨꯟꯗꯣꯛꯑꯝ, ꯃꯥꯒꯤ ꯊꯕꯛ ꯇꯧꯔꯤꯅꯤ ꯁꯤꯀꯣ꯫ ꯑꯗꯨꯒꯤ ꯃꯈꯨꯠ ꯂꯦꯡꯉꯤꯕꯗꯣ, ꯃꯈꯨꯠ ꯂꯦꯡꯉꯤ ꯂꯦꯡꯉꯦꯅ ꯐꯨꯖꯜꯂꯕ ꯃꯈꯨꯠꯇꯀꯣ, ꯃꯁꯤ ꯃꯈꯨꯠ ꯂꯦꯡꯈ꯭ꯔꯦ, ꯃꯈꯨꯠ ꯂꯦꯡꯈ꯭ꯔꯦ ꯁꯨꯝ ꯐꯨꯖꯜꯂꯕ, ꯈꯨꯠ ꯂꯦꯡꯕ ꯌꯥꯗ ꯃꯥꯅꯦ ꯁꯨꯝ ꯂꯩꯈꯤꯗꯒꯤ ꯍꯌꯦꯡ ꯄꯥꯈꯪ ꯐꯥꯔꯁꯨ ꯄꯥꯈꯣꯟ ꯁꯤ ꯌꯥꯔꯣꯏꯕ꯫ ꯂꯩꯁꯥꯕꯤ ꯐꯥꯔꯁꯨ ꯀꯣꯟ ꯐꯦꯡꯉꯣ ꯀꯥꯏꯁꯦ, ꯌꯥꯔꯦꯗ ꯍꯥꯏꯅ ꯆꯠꯈꯤꯅꯦꯕ ꯑꯗꯨꯝ꯫ ꯀꯩꯅꯣ, ꯃꯤꯅ ꯊꯕꯛ ꯇꯧꯖꯒꯦꯅ ꯈꯟꯕꯗꯣ ꯅꯪꯅ ꯁꯨꯝ ꯊꯤꯡꯉ ꯊꯤꯡꯉ ꯂꯥꯛꯄꯗꯨꯒꯤꯅꯦꯕ꯫ ꯑꯗꯒꯤ ꯑꯃꯅ ꯅꯤꯡꯉꯥꯏ ꯌꯥꯝ ꯇꯧꯕ ꯑꯉꯥꯡꯁꯦ ꯈ꯭ꯋꯥꯏꯗꯒꯤ ꯐꯕ ꯑꯉꯥꯡꯅꯦꯕ꯫ ꯃꯃꯥ ꯃꯄꯥꯅ ꯈꯪꯒꯗꯕꯁꯦ, ꯁꯦꯔꯥꯟ ꯇꯨꯔꯥꯟ ꯂꯣꯏ ꯇꯧ ꯂꯩꯔꯕꯅꯦ ꯑꯩꯈꯣꯏ ꯃꯌꯥꯝꯁꯦ꯫ ꯃꯌꯥꯝꯕꯗꯨꯅ ꯑꯦꯄꯜ ꯇꯪꯈꯥꯏ ꯑꯃ ꯄꯤꯖꯔꯦ, ꯃꯆꯦꯗꯨꯗ ꯑꯦꯄꯜ ꯇꯪꯈꯥꯏ ꯑꯃ ꯄꯤꯖꯔꯦ, ꯃꯥꯅ ꯃꯄꯨꯝ ꯑꯃ ꯆꯥꯒꯦ ꯅꯤꯡꯉꯥꯏ ꯇꯧꯔꯤꯗꯣ ꯈ꯭ꯋꯥꯏ ꯐꯕꯅꯦꯕ꯫ ꯇꯪꯈꯥꯏ ꯇꯪꯈꯥꯏ ꯆꯥꯕꯗꯒꯤ ꯃꯥꯅ ꯑꯃ ꯇꯪꯈꯥꯏ ꯑꯃ ꯍꯦꯜꯂꯒ ꯃꯄꯨꯝ ꯑꯃ ꯆꯥꯒꯦꯅ ꯈꯜꯂꯤꯕ ꯑꯉꯥꯡ ꯍꯥꯏꯁꯦ ꯐꯈ꯭ꯔ ꯄꯣꯠꯅꯦꯃꯤ ꯀꯩꯅꯣ꯫ ꯑꯗꯨꯒꯤ ꯑꯉꯥꯡꯗꯣ ꯑꯗꯨꯃꯥꯏꯅ ꯍꯥꯏꯕꯩ ꯁꯨꯝ ꯄꯤꯖꯕ, ꯁꯨꯝ ꯄꯤꯖꯕ, ꯍꯌꯦꯡ ꯂꯥꯏꯔꯤꯛ ꯄꯥꯔꯝꯃꯁꯨꯅꯦ, ꯑꯩ ꯇꯣꯛꯑꯒꯦꯅ ꯈꯜꯂ ꯈꯔ ꯍꯦꯟꯅ ꯄꯥꯁꯤꯜꯂꯝꯒꯅꯦꯕ꯫ ꯂꯧ ꯂꯤꯡꯕ ꯆꯠꯂꯦꯗꯅ, ꯁꯪꯉꯝ ꯑꯃ ꯑꯩꯈꯣꯏꯒꯤ ꯁꯦ ꯐꯩꯗꯣꯝ ꯑꯅꯤ ꯂꯤꯡ ꯂꯣꯏꯔꯦꯅꯦ, ꯃꯌꯥꯝꯅ ꯇꯣꯛꯑꯁꯦ ꯍꯥꯏꯅ, ꯃꯥꯅ ꯈꯤꯇꯪꯁꯨ ꯂꯤꯡꯈꯤꯒꯦ ꯂꯤꯡ ꯂꯩꯅꯦꯕ꯫ ꯀꯩꯅꯣ, ꯑꯍꯦꯟꯕꯁꯦ ꯌꯥꯝ ꯄꯥꯝꯃꯦꯕ꯫ ꯑꯍꯦꯟꯕ ꯄꯥꯝꯕꯁꯤꯅ ꯀꯩꯗꯧꯔꯦ? ꯄꯩꯁꯥ ꯇꯥꯜꯂꯦ, ꯍꯦꯟꯅ ꯇꯥꯜꯂꯛꯀꯅꯤ꯫ ꯂꯥꯏꯔꯤꯛ ꯄꯥꯔꯦ, ꯍꯦꯟꯅ ꯄꯥꯔꯛꯀꯅꯤ꯫ ꯑꯩꯈꯣꯏꯒꯤꯅꯦ, ꯃꯁꯤ ꯆꯥꯅꯤꯡꯃꯟꯈ꯭ꯔꯦꯗ, ꯍꯦꯟꯅ ꯍꯦꯟꯅ ꯃꯆꯤꯟ ꯃꯥꯟ ꯇꯣꯞ ꯇꯣꯞ ꯊꯥꯖꯟꯕꯤꯔꯕꯅꯤꯅꯅꯦ, ꯍꯌꯦꯡ ꯃꯥ ꯈꯟꯗꯣꯏꯅꯦ, ꯊꯕꯛ ꯁꯨꯔꯁꯨꯀꯣ, "ꯍꯦꯟꯅ ꯁꯨꯕ ꯌꯥꯔꯣꯏꯗ꯫ ꯄꯩꯁꯥ ꯇꯥꯜꯂꯁꯨ, ꯍꯦꯟꯅ ꯇꯥꯟꯕ ꯌꯥꯔꯣꯏꯗ" ꯑꯩꯅ ꯑꯉꯥꯡ ꯑꯗꯨꯝ ꯇꯣꯛꯑꯅꯤ꯫ ꯑꯩꯈꯣꯏ ꯁꯦꯔꯥꯟ ꯇꯨꯔꯥꯟ ꯈꯔ ꯇꯧꯔꯤꯕꯅꯦ꯫ ꯑꯗ ꯀꯟꯚꯤꯟꯁꯇꯤ ꯇꯧꯕꯤꯗꯕ ꯇꯥꯏ꯫ "ꯐꯔꯦ, ꯐꯔꯦ, ꯅꯣꯏ ꯗꯗꯥꯅ ꯇꯪꯈꯥꯏ ꯆꯥꯔꯦ, ꯅꯣꯏ ꯆꯦꯅꯁꯨ ꯇꯪꯈꯥꯏ ꯆꯥꯔꯦ, ꯅꯪꯅ ꯃꯄꯨꯝ ꯆꯥꯅꯤꯡꯉꯤꯗꯅꯀꯣ, ꯐꯔꯦ, ꯐꯔꯦ, ꯉꯁꯤꯒꯤꯗꯤ ꯆꯥꯔꯣ, ꯑꯗꯨꯒ ꯃꯄꯨꯝ ꯇꯣꯏꯅ ꯆꯥ ꯌꯥꯗꯦ, ꯃꯔꯛ ꯃꯔꯛꯇ ꯆꯥꯒꯗꯕꯅꯤ" ꯀꯥꯏꯅ ꯀꯟꯚꯤꯟꯁ ꯇꯧꯕꯗꯤ ꯌꯥꯏ, ꯑꯗꯨꯒ ꯍꯦꯛꯇ ꯐꯨꯖꯟꯕ ꯈꯣꯠꯄ ꯇꯧꯕꯤꯗꯕꯀꯣ꯫ ꯖꯄꯥꯟꯗꯗꯤ ꯀꯌꯥꯝ ꯁꯥꯊꯤꯅ ꯂꯨꯅ ꯂꯧꯒꯦꯗ, ꯑꯉꯥꯡꯁꯦ ꯀ꯭ꯂꯥꯁ 5 ꯇꯝꯗ꯭ꯔꯤ ꯐꯥꯎꯕꯁꯦ ꯂꯥꯏꯔꯤꯛ ꯇꯥꯛꯇꯦ, ꯃꯣꯏ ꯂꯥꯏꯔꯤꯛ ꯇꯝꯕꯤꯗꯦꯕ꯫ ꯁꯤ ꯑꯣꯏꯅ ꯇꯝꯕꯤꯌꯦꯕ꯫ ꯁꯣꯔꯣꯛꯇ ꯄꯨꯊꯣꯔ ꯂꯝꯕꯤꯗ ꯆꯠꯍꯟꯒꯅꯤ, ꯄꯣꯠ ꯆꯩ ꯈꯨꯟꯗꯣꯛꯄ ꯇꯥꯕ, ꯑꯍꯜ ꯂꯃꯟ ꯎꯅꯕꯗ ꯈꯨꯔꯨꯝꯕ, ꯑꯗꯩ ꯀꯧꯕ ꯃꯤꯀꯧ, ꯍꯣꯇꯦꯜꯗ ꯆꯥꯕꯒꯤ ꯃꯑꯣꯡ, ꯌꯨꯝꯒꯤ ꯆꯠꯅꯕꯤ, ꯊꯕꯛ ꯏꯪꯈꯥꯡ ꯃꯌꯥꯝꯁꯦ ꯂꯣꯏ ꯇꯝꯕꯤꯅꯦꯕ ꯑꯉꯥꯡꯁꯦ꯫ ꯑꯗꯒꯤ ꯃꯕꯣꯛ, ꯃꯕꯨꯕꯣꯛ, ꯃꯕꯦꯝꯕꯣꯛ ꯂꯣꯏ ꯂꯨꯅ ꯇꯧꯕꯁꯤ ꯇꯝꯕꯤꯅꯦꯕꯀꯣ꯫ ꯑꯗꯨꯒꯤꯗꯨ ꯇꯝꯕ ꯂꯣꯏꯔꯒꯅꯦ, ꯀ꯭ꯂꯥꯁ 5ꯇꯒꯤ ꯂꯥꯏꯔꯤꯛ ꯇꯝꯕ ꯍꯧꯅꯦꯕ꯫ ꯃꯣꯏꯗꯤ ꯊꯃꯣꯏꯒꯤ ꯑꯣꯏꯕ ꯏꯃꯣꯁꯅꯦꯜ ꯀꯣꯁꯦꯟꯁꯤꯅ ꯍꯥꯟꯅ ꯁꯥꯒꯠꯂꯒꯅꯦ, ꯂꯥꯏꯔꯤꯛ ꯑꯣꯏꯅ ꯀꯣꯟꯅ ꯑꯃꯨꯛ ꯇꯧꯋꯦꯕ꯫ ꯑꯗꯨꯒ ꯍꯣꯏ, ꯑꯗꯨꯃꯥꯏꯅ ꯂꯩꯃꯤꯟꯅꯔꯤꯉꯩꯗ ꯃꯣꯏ ꯀꯃꯥꯏꯅ ꯇꯧꯅꯤ? ꯄ꯭ꯂꯦ ꯋꯦ ꯃꯦꯊꯠꯁꯦ ꯌꯥꯝ ꯇꯧꯕ ꯌꯥꯏ꯫ ꯑꯩꯈꯣꯏ ꯑꯣꯖꯥꯁꯤꯡꯁꯨ ꯄ꯭ꯂꯦ ꯋꯦ ꯃꯦꯊꯠ ꯇꯧꯕ ꯌꯥꯏꯀꯣ, ꯑꯉꯥꯡ ꯃꯆꯥꯗꯤ꯫ ꯁꯦ, ꯃꯃꯥꯅ ꯀꯃꯥꯏꯅ ꯇꯧꯏ? ꯁꯤꯒꯨꯝꯕ ꯑꯉꯥꯡꯁꯦ ꯒ꯭ꯂꯥꯁ ꯃꯉꯥ ꯆꯥꯝꯍꯜꯂꯅꯤ, ꯀꯞ ꯃꯉꯥ ꯆꯥꯝꯍꯜꯂꯅꯤ, ꯄ꯭ꯂꯦꯠ ꯃꯉꯥ ꯆꯥꯝꯍꯜꯂꯅꯤ, ꯆꯥꯃꯁ ꯃꯉꯥ ꯆꯥꯝꯍꯜꯂꯅꯤ, ꯏꯁꯩ ꯁꯛ ꯁꯛꯇꯅ ꯆꯥꯃꯤꯟꯅꯗꯣꯏꯅꯤ ꯃꯃꯥꯗꯨꯒ ꯐꯥꯒꯤꯒ ꯇꯧꯅꯗꯅ꯫ ꯂꯣꯏꯔꯒꯅꯦ, "ꯒ꯭ꯂꯥꯁ ꯀꯌꯥꯅꯣ ꯁꯅꯥ?" ꯃꯥꯅ ꯃꯁꯤꯡ ꯊꯤꯔꯅꯤ꯫ "5ꯅꯤ ꯃꯃꯥ꯫" "ꯆꯥꯃꯁ ꯀꯌꯥꯅꯣ?" "5ꯅꯤ꯫" "ꯀꯞ ꯀꯌꯥꯅꯣ?" "5ꯅꯤ꯫" "ꯄ꯭ꯂꯦꯠ ꯀꯌꯥꯅꯣ?" "5ꯅꯤ꯫" "ꯄꯨꯂꯞꯅ ꯀꯌꯥ ꯇꯥꯔꯦ ꯁꯅꯥ?" ꯃꯥꯅ ꯈꯜꯂꯒ, 20 ꯇꯤꯟꯖꯟꯕ ꯇꯝꯈ꯭ꯔꯦ꯫ ꯆꯦꯁꯨ ꯇꯤꯡꯗꯦ, ꯀꯣꯂꯣꯝꯁꯨ ꯇꯤꯡꯗꯦ, ꯇꯤꯟꯖꯟꯕ ꯂꯣꯏꯈ꯭ꯔꯦ꯫ ꯀꯞ ꯄ꯭ꯂꯦꯠꯁꯨ ꯆꯥꯝꯍꯧꯋꯦ꯫ ꯌꯦꯡꯉꯨꯀꯣ, ꯃꯤꯒꯤ ꯃꯃꯥ ꯃꯄꯥꯅ ꯇꯧꯕꯁꯦ꯫ ꯑꯗꯩ ꯅꯣꯡꯉꯥꯜꯂꯦ, ꯅꯣꯡꯉꯥꯜꯂꯒ ꯑꯃꯨꯛ ꯒ꯭ꯂꯥꯁ 10 ꯆꯥꯝꯍꯜꯂꯦ, ꯄ꯭ꯂꯦꯠ 10 ꯆꯥꯝꯍꯜꯂꯦ, ꯑꯗꯒꯤꯗꯤ ꯀꯞ 10 ꯆꯥꯝꯍꯜꯂꯦꯀꯣ꯫ ꯀꯌꯥ ꯆꯥꯝꯃꯦ? 30 ꯆꯥꯝꯃꯦ꯫ ꯉꯔꯥꯡꯗꯒꯤ ꯉꯁꯤꯅ ꯀꯌꯥ ꯍꯦꯜꯂꯤ? 10꯫ ꯈꯥꯏꯗꯣꯛꯄ ꯇꯝꯕꯤ꯫ ꯌꯥꯝ ꯐꯖꯕꯅꯤ ꯃꯣꯏꯅ ꯇꯧꯕꯁꯦ꯫ ꯑꯗꯒꯤ ꯑꯊꯨꯝ ꯑꯍꯥꯎꯗꯣ, ꯑꯊꯨꯝꯕ ꯃꯇꯨꯝ ꯃꯇꯨꯝ ꯇꯥꯕꯗꯣ 100 ꯄꯨꯔꯛꯑꯅꯤꯀꯣ, ꯄꯤꯔꯅꯤ ꯑꯉꯥꯡꯗꯨꯗ, ꯍꯥꯏꯗꯣꯏꯅꯦ, "ꯑꯩꯈꯣꯏ ꯏꯃꯨꯡꯗ ꯂꯩꯔꯤꯁꯦ ꯃꯤ 100ꯅꯤ, ꯅꯪꯅꯅꯦ ꯑꯩꯈꯣꯏ ꯃꯤ 10ꯅꯤ, ꯑꯩꯈꯣꯏ ꯏꯃꯨꯡꯁꯦ ꯂꯣꯏ ꯃꯥꯟꯅꯅꯕ ꯌꯦꯜꯂꯣꯅ"꯫ ꯑꯗ ꯑꯉꯥꯡꯗꯨꯅ ꯆꯞ ꯃꯥꯟꯅꯅ ꯌꯦꯜꯂꯛꯑꯕꯀꯣ, ꯌꯦꯟꯗꯣꯏꯅꯤꯀꯣ, ꯃꯥ ꯊꯤꯗꯣꯛꯇꯣꯏꯅꯦ 100꯫ ꯑꯗꯨꯗꯤ ꯑꯩꯈꯣꯏ ꯏꯃꯨꯡ ꯃꯤ 10 ꯀꯃꯥꯏꯅ ꯌꯦꯟꯅꯤ ꯀꯥꯏꯅ ꯈꯜꯂꯅꯤ꯫ ꯃꯥ ꯈꯟꯒꯦ ꯈꯜꯂꯒ 10 10 ꯊꯨꯡꯅꯔꯛꯑꯦꯅꯀꯣ, 10 10 ꯌꯦꯟꯅꯕ ꯂꯣꯏꯔꯦ꯫ ꯁꯤ ꯀꯔꯤ ꯀꯧꯏ? ꯄ꯭ꯂꯦ ꯋꯦ ꯃꯦꯊꯠ ꯀꯧꯋꯦꯕ꯫ ꯁꯥꯟꯅ ꯁꯥꯟꯅꯔꯒ ꯑꯉꯥꯡꯁꯦ ꯂꯥꯏꯔꯤꯛ ꯂꯣꯏ ꯇꯥꯛꯄ ꯌꯥꯏꯕ꯫ ꯂꯥꯏꯔꯤꯛꯇ ꯌꯥꯎꯔꯤꯕ ꯄꯥꯔꯥꯗꯨꯗꯤ ꯃꯔꯤ ꯃꯉꯥ ꯈꯛꯇꯅꯦꯕ ꯋꯥꯔꯤꯗꯣ꯫ ꯊꯕꯛ ꯁꯨꯃꯤꯟꯅꯕ ꯂꯣꯏꯔꯀꯥꯟꯗ ꯑꯉꯥꯡꯗꯨꯗ ꯅꯥꯟꯕꯤꯔꯒ ꯍꯩ ꯃꯍꯤꯒ ꯊꯛꯑꯒ ꯆꯧꯀ꯭ꯔꯤꯁꯤꯗꯅꯦ, ꯚꯩꯒꯆꯟꯗ꯭ꯔꯗꯨꯅ ꯑꯗꯨꯅꯤ ꯑꯗꯥꯅꯤ, ꯇꯤꯀꯦꯟꯗ꯭ꯔꯖꯤꯠꯅ 13 ꯑꯥꯒꯁꯇ ꯑꯗꯨꯅꯤ ꯑꯗꯥꯅꯤ ꯀꯥꯏ ꯋꯥꯔꯤ ꯂꯤꯕꯤꯕꯁꯦ, ꯆꯍꯤ ꯑꯃ ꯅꯪꯅ ꯂꯤꯕꯗꯅꯦ, ꯑꯉꯥꯡꯗꯨꯅ ꯈꯪꯒꯗꯕꯁꯦ ꯄꯔꯥꯗ ꯌꯥꯎꯔꯤꯕ ꯋꯥꯔꯤꯗꯨ ꯇꯔꯨꯛ ꯈꯛꯇꯅꯤ꯫ ꯆꯍꯤ ꯑꯃ ꯂꯤꯕꯗ ꯋꯥꯔꯤ 300 ꯃꯇ ꯈꯪꯗꯣꯏꯅꯦ꯫ ꯁꯤꯅꯤ ꯄ꯭ꯔꯤꯊꯤꯕꯤꯒꯤ ꯃꯃꯥ ꯃꯄꯥꯁꯤꯡ ꯇꯧꯔꯤꯁꯦ꯫ ꯑꯗꯨꯅ ꯑꯩꯅ ꯈꯟꯖꯕꯗ, ꯃꯃꯥꯅ ꯇꯧꯒꯗꯕ ꯊꯧꯗꯥꯡ, ꯃꯄꯥꯅ ꯇꯧꯒꯗꯕ ꯊꯧꯗꯥꯡꯁꯦ, ꯃꯁꯤ ꯈꯔ ꯍꯦꯟꯅ ꯐꯖꯅ ꯂꯧꯕ ꯐꯩꯌꯦꯅ ꯈꯜꯂꯤ꯫ ꯑꯗꯒꯤ ꯑꯃꯒ ꯑꯩꯅ ꯍꯥꯏꯅꯤꯡꯕꯁꯦ, ꯉꯁꯥꯏꯒꯤ ꯂꯥꯏꯔꯤꯛꯀꯤ IQꯗꯨ ꯅꯠꯇꯕ, EQꯁꯦ, ꯏꯃꯣꯁꯅꯦꯜ ꯀꯣꯁꯦꯟ ꯍꯥꯏꯔꯤꯁꯦ, ꯃꯁꯤꯗꯤ ꯀꯃꯥꯏꯅ ꯇꯧꯗꯒꯦꯗ, ꯑꯉꯥꯡꯁꯤꯡꯁꯤꯒꯤ ꯃꯕꯨꯕꯣꯛ ꯃꯕꯦꯝꯕꯣꯛ ꯂꯩꯅꯤꯀꯣ꯫ ꯀ꯭ꯂꯥꯁ 10 ꯇꯝꯕ ꯑꯉꯥꯡ, 7, 8, 9, 10 ꯇꯝꯕ ꯑꯉꯥꯡ, ꯃꯕꯨꯕꯣꯛ ꯃꯕꯣꯛ ꯁꯣꯏꯗꯅ ꯂꯩꯅꯤ, ꯂꯩꯇꯕꯁꯨ ꯌꯥꯎꯅꯤ, ꯂꯩꯇꯕꯒꯤꯗꯤ ꯐꯔꯦꯀꯣ꯫ ꯑꯔꯩꯕꯁꯤꯡꯗꯤ ꯑꯍꯜ ꯑꯣꯏꯔꯛꯄꯁꯦ, ꯏꯁꯤꯡ ꯕꯥꯇꯤꯜ ꯑꯃ ꯍꯣꯜꯂꯒ ꯏꯔꯨꯖꯕꯁꯦ ꯌꯥꯝ ꯋꯥꯏꯑꯦꯕ꯫ ꯏꯔꯨꯖꯕꯗꯤ ꯂꯥꯏꯔꯗꯅ ꯃꯁꯥꯗ ꯌꯥꯎꯔꯤꯕ ꯑꯆꯣꯠꯄ ꯐꯤꯗꯨ ꯐꯧꯗꯣꯛꯄꯕꯨ ꯍꯦꯛ ꯋꯥꯖꯩꯌꯦꯕꯀꯣ꯫ ꯑꯗꯣ ꯑꯩꯈꯣꯏꯅ ꯍꯟꯅ ꯌꯦꯡꯕꯤꯔꯣꯏꯀꯣ꯫ ꯃꯣꯏꯒꯤ ꯍꯧꯖꯤꯛꯀꯥꯟꯒꯤ ꯃꯧ ꯅꯍꯥ ꯑꯌꯥꯝꯕꯁꯦ ꯃꯀꯨꯕꯣꯛ ꯃꯅꯦꯝꯕꯣꯛꯁꯦ ꯀꯌꯥ ꯄꯤꯖꯅꯤꯡꯗꯦ, ꯃꯀꯨꯕꯣꯛ ꯃꯅꯦꯝꯕꯣꯛꯀꯤ ꯁꯦꯕꯥꯁꯨ ꯀꯌꯥ ꯇꯧꯅꯤꯡꯗꯦꯀꯣ꯫ ꯑꯩꯈꯣꯏ ꯁ꯭ꯋꯥꯏꯗꯗꯤ ꯇꯧꯕ꯭ꯔꯥ ꯇꯧꯗꯕ꯭ꯔꯥ ꯈꯪꯗ꯭ꯔꯦ꯫ ꯑꯇꯩ ꯃꯐꯝ ꯑꯌꯥꯝꯕꯗ ꯃꯧ ꯅꯍꯥꯉꯩꯅꯦ ꯃꯀꯨꯕꯣꯛ ꯃꯅꯦꯝꯕꯣꯛꯀꯤ ꯁꯦꯕꯥ ꯁꯨꯛꯇꯧ ꯇꯧꯅꯤꯡꯗꯦ꯫ ꯑꯩꯅ ꯍꯥꯏꯅꯤꯡꯉꯤꯗꯤ, ꯍꯧꯔꯦꯟꯅꯦ ꯑꯉꯥꯡꯗꯣ ꯂꯥꯏꯔꯤꯛꯇꯨ ꯄꯨꯡ 1 ꯄꯥꯍꯜꯂꯣ, ꯑꯗꯨꯒ ꯃꯔꯛꯇ ꯒꯦꯞ ꯂꯩꯗꯅꯀꯣ, ꯑꯗ ꯏꯁꯤꯡ ꯁꯣꯛꯄ ꯉꯝꯗ꯭ꯔꯕ ꯑꯍꯟꯗꯨꯅ ꯏꯁꯤꯡ ꯁꯣꯛꯑꯒ ꯏꯔꯨꯖꯔꯦ, ꯀꯥꯡꯒꯟꯗꯨ ꯁꯨꯛꯁꯨ ꯁꯨꯕꯤꯗꯕꯒꯤ ꯍꯥꯡꯗꯣꯛꯄꯗ ꯎꯐꯨꯟ ꯃꯅꯝ ꯋꯥ ꯋꯥ ꯅꯝꯃꯦ꯫ ꯑꯗꯨꯒ ꯐꯃꯨꯡꯗꯨꯁꯨ ꯅꯣꯡꯃꯇ ꯐꯧꯗꯣꯛꯄꯤꯗ꯭ꯔꯦ, ꯎꯕꯥꯛꯇ ꯇꯨꯝꯕꯒ ꯆꯞ ꯃꯥꯟꯅꯔꯦ꯫ ꯃꯣꯟꯗꯨꯁꯨ ꯅꯣꯡꯃꯇ ꯐꯧꯗꯣꯛꯄꯤꯗ꯭ꯔꯦ, ꯎꯕꯥꯛꯇ ꯇꯨꯝꯕꯒ ꯆꯞ ꯃꯥꯟꯅꯩ꯫ ꯑꯗꯩ ꯐꯩꯖꯨꯞ ꯑꯣꯏꯔꯦ ꯅꯣꯡꯃꯇ ꯁꯨꯕꯤꯗ꯭ꯔꯦ꯫ ꯁꯨꯞꯄꯗꯒ ꯌꯥꯝ ꯅꯨꯡꯉꯥꯏꯈꯤꯗ꯭ꯔꯖꯥꯠꯅꯤꯀꯣ꯫ ꯑꯗꯨꯒꯨꯝꯕ ꯑꯍꯟꯗꯨꯅꯅꯦ ꯅꯨꯃꯤꯠ ꯈꯨꯗꯤꯡꯒꯤ ꯀꯣꯛꯀ ꯃꯣꯟꯒ ꯇꯥꯏꯅꯕꯗ ꯃꯄꯤ ꯄꯨꯡꯂꯨꯞ ꯄꯨꯡꯂꯨꯞ ꯂꯨꯞꯄꯒ, ꯏꯆꯥ ꯂꯩꯔꯤ, ꯏꯃꯧ ꯂꯩꯔꯤꯅ ꯈꯜꯂꯒ ꯅꯨꯡꯉꯥꯏꯕꯗꯨꯗꯤ ꯐꯪꯖꯗꯗꯅ, ꯃꯃꯤꯠꯇꯒꯤ ꯇꯥꯕ ꯃꯄꯤꯗꯨꯅ ꯃꯣꯟ ꯄꯨꯝꯆꯣꯠ ꯄꯨꯝꯆꯣꯠ ꯆꯣꯠꯅꯅꯦ, ꯏꯃꯨꯡꯗꯨꯗ ꯑꯍꯜ ꯂꯃꯟ ꯑꯗꯨꯃꯥꯏꯅ ꯂꯩꯕꯗ ꯅꯨꯡꯉꯥꯏꯕꯩ ꯋꯥ ꯂꯩꯇꯦꯕ꯫ ꯁꯨꯡꯅꯨꯡ ꯅꯨꯡꯉꯥꯏꯔꯣꯏ꯫ ꯑꯍꯟꯁꯤꯡꯗꯨꯅ ꯑꯗꯨ ꯌꯧꯅ ꯋꯥꯔꯀꯥꯟꯗꯅꯦ, ꯃꯃꯥ ꯃꯆꯥ ꯑꯣꯏꯔꯤꯕ ꯑꯩꯒꯤ ꯏꯆꯥ ꯏꯁꯨ ꯁꯦꯝꯕꯒꯗꯣ ꯃꯤ ꯁꯨꯡꯑꯣꯏ ꯑꯣꯏꯔꯣꯏ, ꯊꯥꯖꯕꯤꯌꯨ ꯌꯥꯕ꯫ ꯑꯗꯨꯅ ꯑꯩꯅ ꯍꯥꯏꯖꯅꯤꯡꯉꯤꯗꯤꯀꯣ, ꯑꯩꯒꯤ ꯏꯆꯥ ꯏꯁꯨꯗꯣ, ꯑꯩꯒꯤ ꯏꯆꯥꯁꯤꯡꯗꯣ ꯂꯥꯏꯔꯤꯛ ꯄꯥꯍꯜꯂꯣ, ꯄꯨꯡ 1 ꯄꯥꯔꯦ ꯈꯜꯂꯣ, ꯍꯦꯛ ꯂꯣꯏꯕꯒꯅꯦ ꯊꯕꯛ ꯇꯧꯍꯟꯁꯦꯕ꯫ "ꯂꯥꯛꯑꯣ, ꯂꯥꯛꯑꯣ, ꯏꯃꯥꯒꯤ ꯀꯣꯟꯁꯤ ꯐꯦꯡꯗꯣꯔꯛꯑꯣ, ꯕꯕꯥꯅ ꯁꯤ ꯇꯧꯔꯤꯁꯦ, ꯏꯁꯤꯡ ꯆꯥꯏꯔꯥꯎ, ꯍꯤꯡꯒꯣꯜ ꯃꯇꯦꯛꯁꯤꯃ ꯇꯧ, ꯑꯗꯨ ꯕꯣꯕꯣꯛꯀꯤ ꯑꯗꯨ ꯇꯧꯕꯤꯌꯨ, ꯄꯨꯄꯨꯒꯤ ꯑꯗꯨ ꯇꯧꯕꯤꯌꯨꯅ" ꯁꯨꯝ ꯇꯧꯍꯜꯂꯣꯕ, ꯁꯨꯝ ꯇꯧꯍꯜꯂꯣꯕ꯫ ꯅꯨꯡꯗꯥꯡꯁꯤꯗ ꯆꯥꯛ ꯆꯥꯕ ꯇꯣꯛꯑꯒ ꯁꯦ ꯐꯣꯡ ꯐꯣꯡ ꯁꯥꯔꯕ ꯐꯩꯖꯨꯞ ꯃꯅꯨꯡꯗꯨꯗ ꯉꯥꯏꯍꯥꯛ ꯂꯩꯇꯅ ꯐꯧꯗꯣꯛꯄꯒꯤ ꯇꯨꯝꯕꯗ ꯃꯣꯟ ꯃꯣꯟ ꯂꯥꯎꯔꯕ ꯐꯃꯨꯡꯗꯨꯗ ꯀꯥꯡꯈꯟꯒꯗꯣ ꯃꯅꯝ ꯅꯨꯡꯁꯤꯈ꯭ꯔꯕ ꯀꯥꯡꯈꯟꯗꯨꯒꯤ ꯃꯅꯨꯡꯗ ꯇꯨꯝꯊꯔꯤꯕ ꯃꯕꯨꯕꯣꯛꯀꯤ ꯃꯈꯣꯡ ꯅꯝꯃꯤꯕ ꯑꯉꯥꯡ, ꯃꯕꯣꯛꯀꯤ ꯃꯈꯣꯡ ꯅꯝꯃꯤꯕ ꯑꯉꯥꯡꯗꯣ ꯑꯗꯨꯅ ꯅꯝꯕꯔ 4 ꯀꯥꯞꯄ ꯍꯧꯅꯗꯦꯕ, ꯌꯨ ꯊꯛꯄ ꯍꯧꯅꯗꯦ꯫ ꯍꯧꯖꯤꯛꯀꯥꯟꯒꯤ WY ꯒꯨꯂꯤꯗꯨ ꯆꯥꯕ ꯍꯧꯅꯗꯦꯕ꯫ ꯂꯥꯏꯒꯨꯝꯕꯅꯦ ꯃꯥꯅ ꯂꯣꯏꯅꯔꯤꯗꯣ꯫ ꯐꯖ ꯐꯖꯕ ꯋꯥꯍꯩꯁꯨ ꯇꯥꯅꯤ ꯃꯎꯕꯣꯛ ꯃꯕꯦꯝꯕꯣꯛꯇꯒꯤ, ꯑꯔꯤꯕ ꯋꯥꯍꯩ ꯐꯖ ꯐꯖꯕꯀꯣ, ꯋꯥꯔꯤ ꯐꯖ ꯐꯖꯕ ꯂꯤꯔꯛꯀꯅꯤ꯫ ꯉꯁꯤꯒꯤ ꯑꯉꯥꯡ ꯃꯌꯥꯝꯁꯤꯡꯁꯤꯅ ꯊꯥꯏꯅꯒꯤ ꯐꯖꯈ꯭ꯔꯕ ꯋꯥꯍꯩ ꯃꯌꯥꯝꯁꯦ ꯑꯃꯠꯇ ꯈꯪꯗ꯭ꯔꯤꯁꯦ ꯃꯕꯨꯕꯣꯛ ꯃꯕꯦꯝꯕꯣꯛꯀꯤ ꯃꯅꯥꯛ ꯅꯛꯍꯟꯗꯕꯒꯤꯅꯦꯕ꯫ ꯉꯁꯤꯒꯤꯗꯤ ꯃꯧ ꯑꯌꯥꯝꯕ ꯑꯩ ꯁꯨꯝ ꯌꯦꯡꯖꯕꯗ ꯃꯕꯨꯕꯣꯛꯇꯨꯅꯅꯦ, "ꯏꯕꯨꯡꯉꯣ, ꯏꯁꯤꯡ ꯕꯥꯇꯤꯜ ꯑꯝꯇ ꯁꯣꯛꯑꯣ" ꯍꯥꯏꯕꯁꯦ, ꯃꯆꯥꯅꯨꯄꯥꯗꯨꯅ ꯏꯁꯤꯡ ꯕꯥꯇꯤꯜꯗꯨ ꯁꯣꯛꯇꯒꯤ ꯕꯥꯇꯤꯜꯗꯨ ꯄꯥꯏꯈꯠꯂꯛꯄꯁꯦ, ꯁꯤꯗꯅꯦ ꯊꯣꯡꯅꯥꯎ ꯃꯔꯨꯝꯗꯒꯤꯅꯦ ꯁꯣꯛꯎꯅꯨ ꯍꯥꯏꯅ ꯁꯥꯏꯟ ꯇꯧꯖꯥꯠꯅꯤ꯫ ꯑꯗꯨꯒꯤ ꯊꯥꯛꯇ ꯂꯩꯔꯦꯕ ꯉꯁꯤꯒꯤ ꯃꯧꯁꯤꯡꯁꯦꯀꯣ꯫ ꯑꯗꯨꯅ ꯑꯩꯅ ꯍꯥꯏꯖꯅꯤꯡꯉꯤꯗꯤ, ꯑꯗꯨꯃꯥꯏꯅ ꯁꯦꯕꯥ ꯇꯧꯕꯤꯗꯅ ꯊꯃꯣꯏꯒꯤ ꯑꯣꯏꯕ ꯑꯃ ꯑꯉꯥꯡꯗ ꯇꯝꯕꯤꯕꯗꯣ, ꯑꯗꯨꯒꯤ ꯄꯔꯥꯗꯨꯅꯦꯕ ꯏꯃꯣꯁꯅꯦꯜ ꯀꯣꯁꯦꯟ ꯍꯥꯏꯔꯤꯁꯦ, EQ ꯍꯥꯏꯔꯤꯁꯦ꯫ ꯍꯣꯔꯦꯟꯅꯦ, ꯑꯗꯨꯃꯥꯏꯅ ꯅꯨꯡꯇꯤꯒꯤ ꯁꯦꯕꯥ ꯇꯧꯕꯁꯤꯗꯀꯣ, ꯃꯕꯨꯕꯣꯛ ꯃꯕꯦꯝꯕꯣꯛꯁꯤꯅ ꯄꯦꯜꯂꯕ, ꯇꯨꯝꯃꯝꯗꯥꯏꯗꯅꯦ ꯅꯣꯛꯐꯦꯠ ꯇꯧꯔꯒꯅꯦ, "ꯏꯃꯧ ꯅꯨꯡꯁꯤꯕꯤ, ꯏꯁꯨ ꯅꯨꯡꯁꯤꯕ, ꯏꯁꯨ ꯅꯨꯡꯁꯤꯕꯤ, ꯅꯄꯨꯟꯁꯤ ꯆꯨꯞꯄꯗ ꯅꯣꯏꯅ ꯇꯧꯔꯨꯕ ꯊꯕꯛ ꯈꯨꯗꯤꯡ ꯃꯪꯒꯣꯜ ꯑꯣꯏꯌꯨꯀꯣ꯫ ꯅꯪꯅ ꯍꯦꯛ ꯃꯍꯩ ꯃꯁꯤꯡ ꯇꯝꯕꯗ ꯅꯪꯅ ꯍꯦꯛ ꯄꯥꯝꯕ ꯃꯑꯣꯡꯗ ꯂꯥꯛꯎꯀꯣ꯫ ꯑꯍꯜ ꯂꯃꯟ ꯁꯦꯕꯥ ꯇꯧ, ꯈꯨꯌꯥ ꯇꯨꯁꯤꯅ ꯍꯤꯡꯉꯨꯀꯣ꯫ ꯅꯥꯗ ꯌꯦꯛꯇꯅ ꯄꯨꯟꯁꯤ ꯅꯨꯡꯁꯥꯡꯅ ꯍꯤꯡꯉꯨꯀꯣ" ꯍꯥꯏꯅ ꯕꯣꯔ ꯄꯤꯔꯕꯀꯣ꯫ ꯃꯅꯤꯄꯨꯔꯒꯤ ꯂꯥꯏꯐꯝ 108ꯁꯤꯗ ꯇꯥꯡꯒ ꯇꯥꯡꯈ꯭ꯔꯕ ꯍꯩ ꯔꯥ ꯄꯨꯗꯅ ꯑꯩꯈꯣꯏꯅꯅꯦ, ꯂꯥꯏ ꯃꯐꯝ 108 ꯈꯣꯏꯔꯝꯕꯗ ꯐꯪꯉꯛꯄ ꯕꯣꯔꯗꯣ, ꯑꯗꯨꯗꯒꯤ ꯑꯗꯨꯒꯤ ꯕꯣꯔꯗꯨꯅ ꯍꯦꯟꯒꯗꯕꯅꯦꯕ꯫ ꯁꯦ ꯉꯁꯤꯒꯤ ꯃꯧ ꯅꯍꯥ, ꯉꯁꯤꯒꯤ ꯃꯌꯨꯝ ꯄꯥꯟꯕ ꯅꯍꯥꯁꯤꯡꯅ ꯈꯪꯗ꯭ꯔꯦꯕ꯫ ꯑꯗꯩ ꯅꯨꯄꯥ ꯑꯌꯥꯝꯕꯁꯨ ꯍꯧꯖꯤꯛꯀꯥꯟꯗꯤ ꯃꯥꯅ ꯇꯧꯅꯤꯡꯕ ꯊꯕꯛꯇꯣ ꯇꯧꯕ ꯉꯝꯗ꯭ꯔꯦꯕ꯫ ꯃꯥꯏ ꯅꯨꯄꯤ ꯃꯧ ꯅꯍꯥꯗꯨꯅꯅꯦ, ꯃꯤꯆꯤꯅ ꯐꯜꯂꯞ ꯌꯦꯡꯕꯗ ꯇꯣꯛꯑꯦꯕ꯫ ꯌꯥꯝ ꯀꯤꯅ ꯂꯩꯈ꯭ꯔꯦꯕ ꯅꯨꯄꯥꯁꯦꯀꯣ꯫ ꯍꯥꯏꯐꯦꯠꯇ ꯌꯦꯡꯉꯛꯄꯗ ꯇꯣꯛꯈꯤꯕ꯫ "ꯏꯃꯥꯗ ꯐꯖꯅ ꯄꯤꯖꯕ ꯌꯥꯕꯁꯤꯕꯨ ꯀꯩꯅꯣ ꯅꯪ ꯇꯧꯔꯤꯁꯤꯕꯨ?" ꯍꯥꯏꯗꯣ ꯃꯥꯅ ꯍꯥꯏꯐꯦꯠ ꯌꯦꯡꯉꯕ, "ꯌꯥꯏꯗ, ꯄꯤꯖꯗ꯭ꯔꯁꯨ ꯌꯥꯏꯗ" ꯑꯗꯨꯝ ꯍꯥꯏꯔꯛꯀꯅꯦꯕ꯫ ꯑꯗꯨꯒꯤ ꯊꯥꯛꯇ ꯂꯩꯈ꯭ꯔꯦꯕ꯫ ꯑꯗꯨꯒꯤ ꯊꯥꯛꯇꯨꯗ ꯑꯩꯒꯤ ꯏꯆꯥꯗꯨꯅ ꯑꯗꯨ ꯎꯔꯒ, ꯑꯩꯅ ꯃꯥꯒꯤ ꯃꯕꯨꯕꯣꯛ ꯃꯕꯦꯝꯕꯣꯛꯇꯨꯗ ꯑꯩꯅ ꯇꯧꯔꯤꯕ ꯃꯑꯣꯡ, ꯁꯤꯒꯨꯝꯕ ꯃꯌꯥꯝꯁꯤ ꯎꯔꯒ ꯑꯉꯥꯡꯗꯨꯗꯅꯦ, ꯊꯃꯣꯏꯒꯤ ꯑꯣꯏꯕ ꯃꯔꯤ ꯑꯃ ꯃꯉꯣꯟꯗ ꯌꯥꯎꯖꯔꯛꯀꯗꯕꯗꯣ ꯁꯨꯝ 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 ꯃꯥꯡꯍꯟꯈꯤꯅꯦꯕ꯫ ꯑꯗꯨꯅ ꯀꯣꯟꯅꯪꯗ ꯀꯩꯗꯧꯔꯅꯤ? ꯂꯥꯏꯔꯤꯛꯇꯤ ꯌꯥꯝ ꯍꯩꯅꯤ, ꯊꯃꯣꯏꯒꯤ ꯑꯣꯏꯕ ꯃꯔꯤꯗꯨꯗꯤ ꯌꯥꯎꯔꯔꯣꯏꯕ꯫ ꯑꯗꯩ ꯊꯃꯣꯏꯒꯤ ꯃꯔꯤꯁꯤ ꯅꯠꯇꯕ ꯑꯃꯒ ꯂꯩꯔꯤ, ꯁꯣꯁꯦꯜ ꯀꯣꯁꯦꯟ ꯍꯥꯏꯅ꯫ ꯈꯨꯟꯅꯥꯏꯒꯤ, ꯁꯦ ꯈꯨꯗꯝ ꯑꯣꯏꯅ, ꯍꯧꯖꯤꯛ ꯁꯣꯁꯦꯜ ꯁꯥꯔꯚꯤꯁ ꯇꯧꯁꯦ ꯍꯥꯏꯔꯣꯕ, ꯀ꯭ꯂꯕꯀꯤ ꯀꯔꯤꯒꯨꯝꯕ ꯑꯃ ꯇꯧꯅꯤ ꯍꯥꯏꯔꯣꯕ, ꯂꯥꯏꯔꯤꯛ ꯍꯩꯕ ꯏꯃꯨꯡ, ꯑꯣꯐꯤꯁꯥꯔ ꯑꯣꯏꯕ ꯏꯃꯨꯡ ꯀꯅꯥꯝ ꯊꯣꯛꯂꯛꯑꯣꯏꯕ꯫ ꯑꯉꯥꯡꯁꯨ ꯃꯦꯇ꯭ꯔꯤꯛꯇꯒ ꯑꯩꯈꯣꯏꯒꯤ ꯄꯣꯖꯤꯁꯟꯒ ꯂꯦꯞꯄ ꯑꯉꯥꯡꯗꯣ ꯃꯄꯨꯟꯁꯤꯒꯤ ꯁꯣꯁꯦꯜ ꯁꯥꯔꯚꯤꯁ ꯊꯣꯛꯂꯛꯑꯣꯏꯕ꯫ ꯈꯣꯡꯖꯣꯝ ꯗꯦ ꯅꯣꯡꯇ ꯆꯠꯂꯝꯃꯣꯏ, 13 ꯑꯥꯒꯁ ꯅꯣꯡꯇ ꯌꯥꯎꯔꯝꯃꯣꯏ, ꯏꯔꯥꯕꯣꯠ ꯗꯦ ꯅꯣꯡꯇ ꯌꯥꯎꯔꯣꯏ꯫ ꯈꯨꯟꯅꯥꯏꯒꯤꯅꯤꯀꯣ ꯍꯥꯏꯕ ꯊꯕꯛꯁꯦ ꯃꯣꯏ ꯁꯨꯛꯌꯥꯎ ꯌꯥꯎꯔꯣꯏꯕ꯫ ꯑꯗꯨꯅ ꯍꯌꯦꯡ ꯀꯩꯗꯧꯔꯦ? ꯑꯣꯐꯤꯁꯥꯔ ꯑꯣꯏꯔꯀꯥꯟꯗ ꯈꯨꯟꯅꯥꯏꯒꯤ ꯀꯔꯤꯝ ꯈꯜꯂꯣꯏꯕ꯫ ꯑꯗꯨ ꯂꯥꯏꯔꯤꯛ ꯍꯩꯔ ꯍꯩꯔꯒ ꯃꯇꯤꯛ ꯂꯣꯏ ꯆꯥꯔꯒꯅꯦ, ꯈꯨꯟꯅꯥꯏꯒꯤꯁꯨ ꯈꯜꯂꯣꯏ, ꯏꯃꯨꯡꯒꯤꯁꯨ ꯈꯜꯂꯣꯏ, ꯂꯥꯏꯔꯤꯛꯇꯤ ꯌꯥꯝ ꯍꯩꯅꯤ꯫ ꯀꯔꯤꯒꯤꯅꯣ? IQꯗ ꯁꯨꯝ ꯍꯣꯠꯅꯈꯤꯕ꯫ ꯊꯃꯣꯏꯒꯤ ꯑꯣꯏꯕ ꯃꯔꯤ, ꯏꯃꯣꯁꯅꯦꯜ ꯀꯣꯁꯦꯟꯁꯨ ꯑꯉꯥꯡꯗ ꯇꯝꯕꯤꯗꯕ, ꯁꯃꯥꯖꯒꯤ ꯑꯣꯏꯕ ꯃꯔꯤ, ꯁꯣꯁꯦꯜ ꯀꯣꯁꯦꯟꯁꯨ ꯇꯝꯕꯤꯗꯕ꯫ ꯑꯗꯨꯅ ꯍꯌꯦꯡꯅꯦ ꯑꯩꯈꯣꯏꯅ ꯑꯉꯥꯡꯁꯤꯅ ꯃꯇꯤꯛ ꯆꯥꯔꯛꯄ ꯃꯇꯝꯗ ꯏꯔꯝꯗꯝꯁꯤꯒꯤ ꯈ꯭ꯋꯥꯏꯗꯒꯤ ꯇꯥꯡꯕ ꯑꯉꯥꯡ ꯑꯗꯨꯗꯤ ꯎꯕ ꯐꯪꯉꯔꯣꯏꯕ꯫ ꯁꯤꯅꯤ ꯂꯨꯔꯤꯁꯦꯀꯣ꯫ ꯑꯗꯨꯅꯗꯤ ꯑꯉꯥꯡ ꯀꯃꯥꯏꯅ ꯁꯦꯝꯒꯗꯒꯦꯁꯦ ꯃꯃꯥ ꯃꯄꯥꯅ ꯌꯥꯝ ꯀꯨꯞꯅ ꯐꯖꯅ ꯈꯪꯕꯤꯌꯣꯕ꯫ ꯊꯝꯅꯤꯡꯉꯤꯗꯤꯅꯦ ꯑꯩꯅꯅꯦ, ꯊꯃꯣꯏꯗꯒꯤꯅꯦ, ꯊꯃꯣꯏꯗꯒꯤ ꯅꯨꯄꯥꯁꯨ ꯁꯦꯕꯥ ꯇꯧꯕ, ꯅꯨꯄꯥꯅꯁꯨ ꯅꯨꯄꯤꯕꯨ ꯊꯃꯣꯏꯗꯒꯤ ꯂꯨꯅ ꯇꯧꯕ, ꯑꯉꯥꯡ ꯋꯥꯔꯛꯄꯗꯁꯨ ꯑꯩꯈꯣꯏꯅ ꯊꯃꯣꯏꯗꯒꯤ ꯋꯥꯔꯛꯄ, ꯑꯗꯨꯅꯦꯕ ꯑꯩꯅ ꯌꯥꯝ ꯄꯥꯝꯖꯔꯤꯁꯦꯀꯣ꯫ ꯌꯨꯝꯁꯤ ꯋꯥꯡꯅ ꯋꯥꯡꯅ ꯂꯩꯕ ꯌꯨꯝꯁꯤꯡꯁꯦ ꯌꯥꯝ ꯅꯨꯡꯉꯥꯏꯕ ꯃꯥꯟꯕꯒꯤ ꯋꯥꯅꯤ, ꯑꯗꯨꯒꯤ ꯃꯅꯨꯡꯗꯨꯗꯅꯦ ꯃꯥꯒꯤ ꯅꯨꯄꯥꯗꯨꯅ ꯅꯨꯄꯤ ꯃꯔꯤ ꯃꯉꯥ ꯂꯣꯟꯗꯅ ꯑꯍꯤꯡ ꯀꯌꯥ ꯑꯃ ꯂꯥꯛꯇꯕꯒꯤ ꯀꯞꯄ ꯌꯥꯝ ꯌꯥꯎꯈ꯭ꯔꯖꯥꯠꯅꯤ꯫ ꯑꯗꯨꯒ ꯄꯥꯈꯟ ꯈꯟꯕ ꯌꯨꯝꯁꯤꯗꯅꯦ, ꯀꯔꯤꯝ ꯐꯥꯎꯕ ꯂꯩꯖꯗꯕ ꯅꯪꯈ꯭ꯔꯕ ꯏꯃꯨꯡꯗꯅꯦ, ꯊꯃꯣꯏꯗꯒꯤ ꯃꯥꯒꯤ ꯅꯨꯄꯥꯗꯨꯗ ꯃꯥꯒꯤ ꯅꯨꯄꯤꯅ ꯁꯦꯕꯥ ꯀꯃꯥꯏꯅ ꯇꯧꯏ ꯌꯦꯡꯕꯤꯌꯣꯕ꯫ ꯅꯨꯄꯥꯁꯦ ꯑꯌꯨꯛ ꯉꯟꯇꯥꯗꯩ ꯆꯠꯂꯨꯔꯦ, ꯊꯕꯛ ꯏꯪꯈꯥꯡ ꯁꯨꯕ, ꯍꯜꯂꯛꯑꯦ, ꯅꯨꯃꯤꯠ ꯇꯥꯔꯀꯥꯟꯗ ꯍꯜꯂꯛꯑꯦ, ꯆꯥꯛ ꯊꯣꯡꯉꯦ ꯃꯥꯏ ꯅꯨꯄꯤꯁꯤꯅꯀꯣ꯫ ꯃꯥꯏ ꯅꯨꯄꯤꯁꯤꯅꯅꯦ, "ꯃꯣꯏ ꯕꯕꯥ ꯍꯜꯂꯛꯄꯤꯔꯕ꯭ꯔꯥ?" ꯏꯁꯤꯡ ꯑꯁꯥꯕ ꯄꯨꯊꯣꯛꯑꯦ, ꯃꯣꯔꯥ ꯊꯥꯔꯦ, ꯈꯣꯡ ꯍꯥꯝꯕꯤꯌꯨꯅ ꯍꯥꯝꯍꯜꯂꯦ꯫ ꯐꯗꯤ ꯄꯥꯏꯔꯒ ꯂꯦꯞꯄꯤꯅꯤꯀꯣ ꯍꯥꯏꯁꯦ꯫ ꯑꯗꯨꯒ ꯍꯥꯏꯔꯛꯏꯅꯦ, "ꯈꯪꯗꯦꯗ ꯃꯣꯏ ꯕꯕꯥ, ꯅꯪꯅ ꯃꯔꯣꯟ ꯑꯃ ꯂꯩꯇꯗꯅ ꯅꯣꯡ ꯉꯥꯟꯕꯗꯩ ꯅꯨꯃꯤꯠ ꯇꯥꯕꯧ ꯊꯕꯛ ꯁꯨꯕ ꯆꯠꯂꯒ ꯆꯔꯥ ꯅꯣꯡꯒꯟꯅꯕ ꯍꯣꯠꯅꯔꯤꯕ꯫ ꯑꯩꯅ ꯉꯁꯤ ꯊꯣꯡꯉꯤꯕ ꯍꯤꯟꯖꯥꯡꯁꯤꯅ ꯌꯦꯟꯗꯦꯝ ꯊꯣꯡꯕ, ꯉꯥꯁꯨ ꯊꯥꯛꯇꯕ, ꯍꯥꯎꯈꯤꯗ꯭ꯔꯕ꯫ ꯁꯤꯅ ꯅꯪꯒꯤ ꯅꯁꯥꯗ ꯏ ꯍꯥꯞꯀꯅꯦꯁꯨ ꯊꯥꯖꯗ꯭ꯔꯦ, ꯃꯆꯤ ꯑꯣꯏꯕꯁꯨ ꯅꯠꯇ꯭ꯔꯦ꯫ ꯑꯩꯅ ꯅꯉꯣꯟꯗ ꯇꯧꯔꯤꯁꯦ ꯀꯩꯅꯣ ꯈꯪꯗ꯭ꯔꯦ" ꯀꯥꯏꯅ ꯅꯨꯄꯤꯁꯤꯅ ꯍꯥꯏꯖꯕꯀꯣ꯫ ꯑꯗꯨꯕꯨꯅꯦ, ꯑꯩꯈꯣꯏ ꯊꯥꯁꯤꯗ ꯑꯣꯏꯗꯅ ꯂꯩꯕꯗꯤ ꯌꯥꯔꯣꯏ꯫ ꯅꯣꯡꯃꯗꯤ ꯄꯨꯔꯅꯤꯃꯥ ꯑꯣꯏꯔꯛꯄ ꯌꯥꯏ꯫ ꯄꯨꯔꯅꯤꯃꯥ ꯊꯥꯁꯤ ꯌꯥꯝ ꯂꯥꯞꯇꯦ꯫ ꯑꯗꯨꯅ ꯄꯥꯡꯅ ꯄꯥꯡꯅꯕ ꯁꯨꯝ ꯆꯥꯔꯁꯤꯀꯣ ꯒ ꯍꯥꯏꯔꯒ ꯐꯗꯤꯗꯨ ꯄꯥꯏꯔ ꯂꯦꯞꯄꯤꯅꯤꯀꯣ꯫ ꯑꯗ ꯃꯥꯅ ꯐꯗꯤꯗꯨ ꯄꯤꯔꯒ ꯃꯥꯏ ꯅꯨꯄꯥꯗ ꯇꯩꯊꯣꯛꯅ ꯄꯤꯕꯗ ꯃꯥꯏ ꯅꯨꯄꯥꯗꯨꯅ, "ꯑꯗꯨꯒꯨꯝꯕ ꯍꯤꯟꯖꯥꯡꯕꯨ ꯀꯩꯗꯧꯕꯩ ꯊꯣꯡꯉꯤꯅꯣ?" ꯍꯥꯏꯔꯣꯏꯕ꯫ "ꯃꯣꯏ ꯃꯃꯥꯅ ꯊꯣꯡꯉꯒꯕꯨ ꯍꯥꯎꯇꯦꯕ꯭ꯔꯥ?" ꯍꯥꯏꯔꯛꯀꯅꯦꯕ꯫ ꯁꯦ ꯊꯃꯣꯏꯒꯤ ꯔꯦꯁꯄꯣꯟꯁꯇꯨꯅꯦꯕ꯫ ꯑꯗꯩꯗꯤ ꯀꯩꯁꯨ ꯍꯥꯎꯇꯕ ꯍꯤꯟꯖꯥꯡꯗꯨ ꯍꯥꯞꯅ ꯍꯥꯞꯅꯗꯅ ꯍꯨꯟꯅ ꯍꯨꯟꯅ ꯆꯥꯃꯤꯟꯅꯔꯒ ꯆꯔꯨꯒꯤ ꯃꯣꯝꯄꯥꯛꯇꯨꯗ ꯍꯦꯛ ꯇꯥꯕꯒ ꯅꯥꯈꯣꯛꯇꯅ ꯇꯨꯝꯈꯤꯕ ꯏꯃꯨꯡꯗꯣ, ꯑꯗꯨꯗꯒꯤ ꯑꯉꯥꯡ ꯑꯐꯕ ꯊꯣꯛꯂꯣꯏ ꯍꯥꯏꯅꯤꯡꯉꯥꯏ ꯂꯩꯇꯦꯕ꯫ ꯊꯃꯣꯏ ꯉꯥꯛꯇꯒꯤ ꯑꯣꯏꯕ ꯅꯨꯡꯁꯤꯈ꯭ꯔꯕ ꯏꯃꯨꯡꯗꯣ ꯈ꯭ꯋꯥꯏꯗꯒꯤ ꯏꯅꯥꯛ ꯈꯨꯟꯕ ꯏꯃꯨꯡꯅꯦꯕ꯫ ꯑꯗꯨꯗ ꯍꯧꯔꯛꯄ ꯑꯉꯥꯡꯁꯦ ꯂꯩꯍꯥꯎ ꯐꯖꯅ ꯂꯩꯕ ꯂꯝꯗ ꯍꯧꯒꯠꯂꯛꯄ ꯄꯥꯝꯕꯤꯗꯧꯅꯅꯦ, ꯌꯥꯝꯅ ꯆꯨꯝꯒꯅꯤ, ꯃꯍꯩ ꯌꯥꯟꯅꯤ, ꯃꯎ ꯐꯅꯦꯕ꯫ ꯑꯗꯨꯅ ꯊꯃꯣꯏꯗꯒꯤ ꯋꯥꯔꯛꯄꯁꯦ ꯑꯉꯥꯡꯗꯁꯨ ꯉꯥꯏꯔꯦ, ꯑꯗꯨꯒ ꯃꯃꯥ ꯃꯄꯥ ꯂꯣꯏꯅꯕꯗꯁꯨ ꯊꯃꯣꯏꯗꯒꯤ ꯂꯣꯏꯅꯕꯁꯦ ꯑꯉꯥꯡ ꯁꯦꯝꯅꯕꯒꯤ ꯈ꯭ꯋꯥꯏꯗꯒꯤ ꯃꯔꯨꯑꯣꯏꯕ ꯑꯃꯅꯦꯗꯅ ꯑꯩ ꯊꯝꯖꯒꯦꯀꯣ ꯃꯃꯥ ꯃꯄꯥꯁꯤꯡꯗ꯫ ꯑꯗꯨꯒ ꯑꯩꯅ ꯈꯟꯖꯕꯗ ꯑꯉꯥꯡꯁꯤꯡꯁꯤꯗ ꯌꯥꯝ ꯄ꯭ꯔꯦꯁꯔ ꯇꯧꯕꯤꯒꯅꯨ꯫ "ꯅꯪꯗꯤ ꯑꯗꯨ ꯇꯧꯗꯕ ꯌꯥꯗꯦ, ꯑꯗꯨ ꯐꯪꯗꯕ ꯌꯥꯗꯦ, ꯅꯝꯕꯔ ꯑꯗꯥ ꯇꯧꯗꯕ ꯌꯥꯗꯦ" ꯌꯥꯝ ꯇꯧꯕꯤꯔꯨꯅꯨ꯫ ꯃꯥꯒꯤ ꯃꯥꯒꯤ ꯂꯩꯖꯔꯤꯕ ꯃꯥꯒꯤ ꯀꯦꯄꯥꯁꯤꯇꯤꯗꯣ, ꯃꯥꯒꯤ ꯃꯀꯣꯛꯇ ꯌꯥꯎꯖꯔꯤꯕ ꯃꯥꯒꯤ ꯉꯝꯖꯕ ꯊꯥꯛꯇꯨꯗꯒꯤ ꯍꯦꯟꯅ ꯇꯧꯁꯤꯟꯕꯤꯒꯅꯣꯕ꯫ ꯃꯔꯝꯗꯤ ꯌꯥꯝ ꯂꯤꯃꯤꯇꯦꯠ ꯑꯣꯏꯔꯤꯕ ꯃꯇꯝꯅꯦꯕ꯫ ꯍꯥꯏꯗꯤ ꯃꯥꯒꯤ ꯃꯀꯣꯛꯇ ꯌꯥꯎꯔꯤꯁꯦ ꯆꯥꯃꯁ ꯑꯃꯒꯨꯝꯕꯅꯦꯕ꯫ ꯑꯗꯨꯗ ꯅꯪꯅ ꯏꯁꯤꯡ ꯈꯨꯖꯥꯏ ꯑꯃ ꯍꯩꯖꯤꯟꯗꯩ ꯍꯣꯠꯅꯕꯤꯒꯅꯣꯕ꯫ ꯍꯌꯦꯡ ꯆꯥꯎꯔꯛꯀꯅꯤ, ꯁꯨꯝ ꯆꯥꯃꯁꯇꯒꯤ ꯁꯨꯝ ꯈꯔ ꯆꯥꯎꯊꯣꯔꯒꯅꯦ, ꯄꯨꯟꯕꯨꯡ ꯆꯥꯎꯔꯛꯄꯒ ꯌꯥꯎꯔꯛꯈꯤꯅꯦꯕ꯫ ꯑꯗꯨꯒꯤ ꯃꯥꯒꯤ ꯑꯦꯛꯁꯄꯥꯟꯁꯟ ꯇꯧꯔꯛꯄꯗꯨꯒꯤ ꯃꯇꯨꯡ ꯏꯟꯅ ꯑꯩꯅ ꯃꯉꯣꯟꯗ ꯇꯧꯍꯟꯅꯤꯡꯕꯗꯨꯁꯨ ꯁꯨꯝ ꯖꯔ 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 ꯍꯥꯞꯆꯤꯟꯒꯗꯕꯅꯦꯕ꯫ ꯑꯗ ꯌꯥꯝ ꯂꯤꯃꯤꯇꯦꯠ ꯑꯣꯏꯅ ꯄꯤꯁꯛ ꯄꯤꯛꯅ ꯂꯩꯔꯤꯉꯩꯗ ꯅꯪꯅ ꯄꯣꯠꯂꯨꯝ ꯑꯃ ꯄꯨꯁꯟꯕ, ꯑꯉꯥꯡꯗ ꯄꯣꯠꯂꯨꯝ ꯇꯧꯍꯟꯕ, ꯑꯉꯥꯡꯗ ꯖꯥꯠ ꯖꯥꯠ ꯍꯥꯏꯖꯤꯟꯕ, ꯁꯤꯒꯨꯝꯕꯁꯤ ꯇꯧꯔꯒꯗꯤꯀꯣ, ꯑꯉꯥꯡ ꯂꯣꯏꯅꯕꯒꯤ ꯃꯀꯣꯛꯇꯅꯦ ꯌꯥꯝ ꯇꯣꯉꯥꯟꯕ ꯁꯥꯏꯀꯣꯂꯣꯖꯤꯀꯦꯜ ꯄ꯭ꯔꯣꯕ꯭ꯂꯦꯝ ꯑꯃ ꯂꯥꯛꯀꯅꯦꯕ꯫ ꯁꯤ ꯃꯃꯥ ꯃꯄꯥꯁꯤꯡꯅ ꯑꯌꯥꯝꯕ ꯈꯪꯅꯗꯗꯅ ꯇꯣꯏꯅ ꯇꯣꯏꯅ ꯇꯧꯕꯗꯒꯤꯅꯦ ꯍꯧꯖꯤꯛꯅꯦ ꯑꯉꯥꯡꯁꯤꯡꯁꯤꯗ ꯌꯥꯝꯅ ꯇꯣꯉꯥꯟꯕ ꯁꯥꯏꯀꯣꯂꯣꯖꯤꯀꯦꯜ ꯗꯤꯁꯑꯣꯔꯗꯔ ꯑꯃ ꯑꯉꯥꯡꯁꯤꯡꯗ ꯑꯅꯧꯕ ꯑꯃ ꯑꯣꯏꯅ ꯂꯥꯛꯏꯕ꯫ ꯃꯁꯤ ꯑꯩꯈꯣꯏꯅ ꯈꯪꯃꯤꯟꯅꯕ ꯆꯨꯝꯃꯦꯗꯅ ꯑꯩ ꯃꯃꯥ ꯃꯄꯥꯁꯤꯡꯗ ꯊꯝꯖꯒꯦ꯫ ꯑꯗꯨꯒ ꯑꯃꯅ ꯃꯃꯥ ꯃꯄꯥꯁꯤꯡꯗ ꯑꯩꯅ ꯍꯥꯏꯖꯅꯤꯡꯕꯁꯦꯀꯣ, ꯑꯩꯈꯣꯏꯒꯤ ꯏꯃꯨꯡꯗ ꯃꯄꯥꯁꯤꯅ, ꯏꯃꯨꯡꯁꯦ ꯃꯈꯜ ꯃꯔꯤ ꯂꯩꯌꯦꯕꯀꯣ꯫ ꯑꯩꯈꯣꯏꯒꯤ ꯗꯤꯛꯇꯦꯇꯔꯁꯤꯞ ꯇꯥꯏꯞ ꯑꯣꯐ ꯐꯦꯃꯤꯂꯤ ꯍꯥꯏꯕ ꯑꯃ, ꯃꯄꯥꯁꯤꯅ ꯍꯦꯛ ꯄꯥꯝꯕꯁꯤ ꯅꯠꯇ꯭ꯔꯗꯤ ꯏꯃꯨꯡꯁꯦ ꯇꯧꯕ ꯌꯥꯗꯕ꯫ ꯑꯉꯥꯡꯗꯨꯅ ꯑꯥꯔꯠꯁ ꯇꯝꯖꯒꯦ ꯍꯥꯏꯔꯁꯨ ꯁꯥꯏꯟꯁ ꯇꯝꯃꯣꯏ ꯇꯝꯍꯟꯕ, ꯑꯉꯥꯡꯗꯨꯅ ꯗꯥꯛꯇꯔ ꯇꯝꯅꯤꯡꯗꯦ ꯍꯥꯏꯔꯁꯨ "ꯑꯩ ꯗꯥꯛꯇꯔ ꯄꯥꯝꯃꯤꯅꯦ, ꯇꯝꯃꯣꯏ" ꯑꯃ ꯍꯥꯏꯕ꯫ ꯑꯉꯥꯡꯁꯦ ꯂꯥꯏ ꯌꯦꯛꯆꯒꯦ, "ꯑꯦ, ꯀꯩꯗꯧꯅꯗꯣꯏꯕ ꯅꯪ ꯂꯥꯏ ꯌꯦꯛꯑꯒ?" ꯀꯥꯏꯅ ꯌꯦꯛꯍꯟꯗꯕ꯫ ꯏꯁꯩ ꯇꯝꯖꯒꯦ ꯍꯥꯏꯔꯅ, "ꯑꯦ, ꯏꯁꯩ ꯗꯔꯀꯥꯔ ꯂꯩꯇꯦ ꯏꯕꯨꯡꯉꯣ, ꯂꯥꯏꯔꯤꯛ ꯏꯊꯤ ꯇꯝꯒꯗꯕꯅꯤ" ꯀꯥꯏ ꯇꯧꯕ꯫ ꯁꯤ ꯐꯠꯇꯦ꯫ ꯍꯤꯟꯖꯥꯡꯒꯁꯦ "ꯀꯩ ꯊꯣꯡꯉꯦ?" "ꯏꯔꯣꯜꯂꯤ꯫" "ꯂꯣꯟꯒꯅꯨ, ꯊꯥꯡꯗꯧ, ꯍꯋꯥꯏ ꯊꯣꯡꯉꯨ" ꯀꯥꯏꯅ꯫ ꯁꯤ ꯗꯤꯛꯇꯦꯇꯔ ꯀꯧꯏ, ꯗꯤꯛꯇꯦꯇꯔꯒꯤ ꯂꯩꯕꯥꯛꯀꯨꯝꯕꯅꯤ ꯏꯃꯨꯡꯗꯣ꯫ ꯑꯗꯨꯗꯅꯦ, ꯃꯥ ꯈꯛꯇꯅ ꯀꯃꯥꯟ ꯇꯧꯔꯒ ꯂꯩꯅꯤ, ꯑꯇꯩꯗꯨꯅ ꯕꯣꯟ ꯁꯥꯏꯖꯇꯧꯅ ꯂꯣꯏ ꯅꯦꯝꯖꯤꯜꯂꯛꯀꯅꯤ, ꯆꯞꯁꯤꯜꯂꯛꯀꯅꯤ꯫ ꯑꯉꯥꯡꯁꯨ ꯁꯨꯝ ꯁꯨꯝ ꯆꯞꯁꯤꯜꯂꯛꯀꯅꯤ꯫ ꯍꯥꯏꯗꯤ ꯏꯟꯐꯤꯔꯤꯌꯔꯤꯇꯤ ꯀꯝꯄ꯭ꯂꯦꯛꯁ ꯁꯨꯝ ꯂꯥꯛꯀꯅꯦꯕ꯫ ꯃꯥꯒꯤ ꯃꯁꯥꯏ ꯀꯃꯥꯟ ꯌꯥꯎꯔꯣꯏ, ꯃꯃꯥꯟꯅꯕ ꯇꯤꯟꯅꯕꯗ ꯃꯅꯤꯡꯗꯗ ꯂꯩꯅꯤ, ꯐꯥꯟꯗ ꯐꯝꯃꯦ, ꯃꯅꯤꯡꯗꯗ ꯂꯩꯅꯤ, ꯏꯟꯐꯤꯔꯤꯌꯔꯤꯇꯤ ꯀꯝꯄ꯭ꯂꯦꯛꯁ ꯁꯨꯝ ꯂꯩꯈꯤꯅꯦꯕ꯫ ꯑꯗꯨꯅ ꯗꯤꯛꯇꯦꯇꯔꯒꯤ ꯃꯑꯣꯡꯁꯤꯃ ꯇꯧꯗꯕꯀꯣ꯫ ꯑꯗꯒꯤ ꯑꯅꯤꯁꯨꯕꯗ ꯔꯦꯁꯇꯨꯔꯥ ꯇꯥꯏꯞ ꯑꯣꯐ ꯐꯦꯃꯤꯂꯤꯅ ꯍꯣꯇꯦꯜ ꯃꯥꯟꯕ ꯏꯃꯨꯡꯁꯦ꯫ ꯁꯦ ꯑꯉꯥꯡꯁꯤ ꯅꯨꯄꯤ ꯃꯆꯥꯁꯦ ꯂꯥꯛꯑꯦ, ꯂꯥꯏꯔꯤꯛ ꯇꯝꯕ ꯍꯜꯂꯛꯑꯦꯀꯣ, ꯐꯤꯌꯥꯡꯈꯣꯛꯁꯤꯗ ꯐꯤꯁꯦ ꯁꯨꯃꯥꯏꯅ ꯄꯩꯔꯒ ꯌꯥꯟꯕ꯫ "ꯂꯥꯎ ꯂꯥꯎ, ꯅꯪꯅ ꯌꯥꯜꯂꯝꯃꯤꯕ ꯐꯤꯁꯦ ꯆꯨꯝꯊꯣꯛꯎ" ꯀꯥꯏꯅ ꯆꯨꯝꯍꯟꯗꯕ꯫ ꯈꯣꯡꯎꯞꯇꯨ ꯁ꯭ꯋꯥꯏꯗ ꯑꯃ ꯊꯝ, ꯁ꯭ꯋꯥꯏꯗ ꯑꯃ ꯊꯝꯃꯦꯅ ꯀꯔꯤꯝ ꯍꯥꯏꯗꯕ꯫ ꯑꯩꯅ ꯍꯣꯔꯦꯟ ꯁꯦꯝꯖꯟꯗꯣꯏꯕ, ꯃꯃꯥꯗꯨꯅ, ꯃꯄꯥꯗꯨꯅ꯫ ꯑꯗꯣ ꯑꯉꯥꯡꯁꯤꯅ ꯈꯜꯂꯦꯕ ꯑꯩꯈꯣꯏ ꯏꯃꯨꯡꯁꯦ ꯍꯣꯇꯦꯜꯅꯦꯅ, ꯔꯦꯁꯇꯨꯔꯦꯟꯅꯦꯅ꯫ ꯑꯩꯈꯣꯏ ꯏꯃꯥꯒ ꯕꯕꯥꯒꯁꯤꯅ ꯋꯦꯇꯔꯅꯤ꯫ ꯂꯩꯈꯣꯝ ꯇꯩꯒꯦꯔꯥ ꯃꯣꯏ ꯃꯔꯥꯏ ꯁꯦꯡꯗꯣꯛꯆꯅꯤ꯫ ꯐꯤ ꯁꯣꯏꯅ ꯌꯥꯜꯂꯝꯃꯦꯗꯅ ꯃꯣꯏ ꯃꯔꯥꯏ ꯁꯦꯡꯗꯣꯛꯆꯅꯤ꯫ ꯐꯝꯁꯤ ꯁꯨꯃꯥꯏꯅ ꯊꯥꯔꯒ ꯂꯩꯔꯁꯨ ꯃꯥ ꯃꯔꯥꯏ ꯊꯥꯖꯅꯤ꯫ ꯂꯥꯏꯔꯤꯛꯁꯤ ꯁꯨꯃꯥꯏꯅ ꯆꯈꯥꯏꯔꯁꯨ ꯃꯥ ꯃꯔꯥꯏ ꯂꯣꯏꯁꯤꯟꯖꯅꯤ ꯁꯨꯝ ꯂꯩꯕꯁꯦ꯫ ꯑꯗꯨꯃꯥꯏꯅ ꯁꯨꯝ ꯇꯧꯈꯤ, ꯑꯗꯨꯃꯥꯏꯅ ꯁꯨꯝ ꯇꯧꯈꯤ꯫ ꯄꯥꯈꯪ ꯂꯩꯁꯥꯕꯤ ꯐꯥꯔꯛꯄ ꯀꯥꯟꯗꯅꯦ, ꯏꯃꯨꯡꯗꯨꯒꯤ ꯔꯦꯁꯄꯣꯟꯁꯤꯕꯤꯂꯤꯇꯤ ꯑꯃꯠꯇ ꯑꯉꯥꯡꯗ ꯐꯤꯛꯁ ꯇꯧꯗ꯭ꯔꯦꯕ꯫ ꯁꯨꯃꯥꯡꯗ ꯐꯠꯇꯕ ꯇꯥꯕꯗꯣ ꯈꯨꯟꯗꯣꯛꯀꯦꯅ ꯈꯜꯂꯛꯇ꯭ꯔꯕꯅꯤ꯫ ꯃꯥꯒꯤ ꯃꯄꯥ ꯍꯅꯨꯕꯗꯨꯅ ꯂꯧ ꯀꯨꯝꯕꯗꯨꯗꯅꯦ, ꯂꯧ ꯀꯨꯝꯕ ꯆꯠꯂꯒ ꯕꯕꯥꯒꯤ ꯃꯇꯦꯡ ꯄꯥꯡꯒꯦ ꯈꯟꯕꯒꯤ ꯃꯍꯨꯠꯇ, ꯅꯨꯡꯁꯥꯅ ꯁꯥꯕꯗ ꯃꯨꯁꯟꯅꯦꯅ ꯇꯥꯋꯦꯜ ꯀꯨꯞꯄ ꯊꯣꯛꯂꯛꯑꯕꯅꯦꯕ꯫ ꯑꯗꯨꯒꯤ ꯊꯥꯛꯇꯨꯗ ꯄꯥꯈꯪ ꯂꯩꯁꯥꯕꯤ ꯃꯌꯥꯝ ꯑꯃ ꯍꯧꯖꯤꯛ ꯍꯧꯒꯠꯂꯛꯑꯕꯅꯦꯕ꯫ ꯀꯔꯤꯒꯤꯅꯣ? ꯉꯜꯂꯤꯉꯩꯗꯒꯤ ꯃꯥꯒꯤ ꯗꯥꯏꯇꯁꯦ ꯑꯩꯈꯣꯏꯅ ꯄꯤꯗꯕꯒꯤꯅꯦꯕ꯫ ꯃꯁꯤ ꯍꯣꯇꯦꯜ ꯃꯥꯟꯕ ꯏꯃꯨꯡ ꯍꯥꯏꯁꯦ, ꯔꯦꯁꯄꯣꯟꯁꯤꯕꯤꯂꯤꯇꯤ ꯂꯩꯇꯕ꯫ ꯑꯩꯅ ꯍꯣꯇꯦꯜꯗꯣ ꯅꯣꯡꯃ ꯊꯨꯡꯉꯒ ꯇꯧꯅꯤꯡ ꯇꯧꯅꯤꯡ ꯇꯧꯔꯝꯃꯒ ꯁꯠꯂꯥꯎ ꯆꯠꯈꯤꯕꯒꯤ ꯇꯥꯏꯞꯇ ꯃꯣꯏ ꯍꯣꯇꯦꯜꯗ ꯂꯩꯕꯒꯤ ꯃꯑꯣꯡꯗꯣ ꯂꯩꯍꯟꯕ ꯍꯧꯅꯗꯦꯕ꯫ ꯂꯣꯏ ꯁꯦꯝꯍꯟꯒꯗꯕꯅꯤ, ꯂꯣꯏ ꯇꯧꯍꯟꯒꯗꯕꯅꯤ꯫ ꯑꯩ ꯉꯁꯥꯏ ꯍꯥꯏꯖꯈ꯭ꯔꯦꯅ, ꯏꯄꯥ ꯏꯄꯨꯅ ꯀꯔꯤ ꯍꯥꯏꯔꯝꯃꯤ? ꯑꯉꯥꯡꯁꯦ ꯆꯍꯤ 1ꯗꯒꯤꯅ 5 ꯐꯥꯎꯕꯗꯤ ꯅꯤꯡꯊꯧꯒꯤ ꯃꯆꯥꯗꯧꯅ ꯌꯣꯛꯑꯣꯕ, ꯅꯥꯗ ꯌꯦꯛꯇꯅꯕ, ꯅꯨꯡꯁꯤꯅ ꯇꯧꯕ꯫ ꯀꯔꯤꯒꯤꯅꯣ ꯍꯥꯏꯗ, ꯅꯨꯡꯁꯤꯅ ꯇꯧꯔꯤꯗꯨꯅ ꯃꯥꯏ ꯊꯃꯣꯏꯗ "ꯑꯩ ꯕꯕꯥ ꯃꯃꯥꯁꯦ ꯑꯩꯕꯨ ꯌꯥꯝ ꯂꯨꯅ ꯇꯧꯏꯀꯣ" ꯀꯥꯏꯅ ꯈꯜꯍꯟꯈ꯭ꯔꯕ꯫ ꯆꯍꯤ 5 ꯍꯥꯏꯕꯗꯒꯤꯗꯤꯅꯦ, ꯃꯤꯅꯥꯏꯗꯧ ꯌꯣꯛꯑꯣ ꯍꯥꯏꯅꯤ꯫ ꯄꯥꯈꯣꯟ ꯌꯥꯝ ꯁꯤꯖꯤꯟꯅꯧ ꯍꯥꯏꯕ, ꯊꯕꯛ ꯌꯥꯝ ꯁꯤꯖꯤꯟꯅꯧ ꯍꯥꯏꯕ, ꯊꯕꯛ ꯍꯩꯍꯜꯂꯣꯕ꯫ ꯑꯗꯩ ꯆꯍꯤ 13 ꯍꯦꯛ ꯍꯥꯏꯕꯒꯅꯦ, ꯃꯔꯨꯞꯇꯧ ꯇꯤꯟꯅꯒꯗꯕ꯫ ꯀꯣꯏꯅꯕ ꯗꯔꯀꯥꯔ ꯂꯩꯇꯦꯀꯣ꯫ ꯍꯧꯖꯤꯛꯀꯥꯟꯗꯤ ꯌꯥꯝ ꯀꯣꯏꯅꯩ, ꯀꯣꯏꯅꯔꯤꯉꯩ ꯑꯉꯥꯡ ꯃꯥꯡꯒꯗꯧꯅꯤ꯫ ꯑꯩ ꯃꯃꯥꯁꯤꯡꯁꯤꯅ ꯇꯧꯔꯤꯁꯦ ꯌꯥꯝ ꯅꯨꯡꯉꯥꯏꯕꯅꯦ꯫ ꯄꯥꯈꯪ ꯃꯆꯥꯗꯣ ꯆꯠꯂꯝꯗꯥꯏꯗ ꯃꯈꯨꯠ ꯆꯤꯛꯏ, ꯃꯅꯝꯒ ꯅꯝꯗꯅꯀꯣ꯫ ꯍꯜꯂꯛꯄꯗꯅ ꯀꯔꯤꯝ ꯇꯧꯗꯦ꯫ ꯆꯠꯈꯤꯕꯗꯨ ꯀꯔꯤꯝ ꯅꯝꯃꯔꯣꯏ, ꯃꯅꯝ ꯀꯔꯤꯝ ꯅꯝꯃꯔꯣꯏ, ꯑꯉꯥꯡꯗꯨ ꯐ꯭ꯔꯦꯁꯇ ꯆꯠꯈꯤꯅꯦꯕ꯫ ꯑꯗ ꯑꯣꯏꯅ ꯆꯤꯛꯑꯦ, ꯃꯅꯝ ꯅꯝꯃꯦ꯫ ꯍꯜꯂꯛꯄꯩ ꯃꯅꯝ ꯌꯥꯎꯔ ꯂꯥꯛꯄꯗꯨꯗꯤ ꯅꯝꯗ꯭ꯔꯦ꯫ ꯃꯃꯥ ꯑꯝꯇ ꯈꯪꯗ꯭ꯔꯦꯕ꯫ ꯑꯩ ꯏꯆꯥꯁꯦ ꯗ꯭ꯔꯒ ꯆꯥꯔꯛꯏꯔꯥ? ꯌꯨ, ꯍꯌꯦꯡ ꯑꯩꯅ ꯍꯜꯂꯛꯄꯗ ꯑꯣꯏꯅ ꯇꯧ꯫ ꯆꯠꯈꯤꯕꯗ ꯇꯧꯔꯨꯅꯨ, ꯆꯠꯈꯤꯕ ꯀꯥꯟꯅꯗꯦ꯫ ꯍꯜꯂꯛꯄꯗꯗꯤ ꯍꯦꯛꯇ ꯈꯪꯒꯗꯕꯅꯤ꯫ ꯃꯀꯣꯛꯇꯣ ꯇꯥꯞ ꯄꯥꯏꯕꯒ ꯍꯦꯛꯇ ꯅꯝꯃꯗꯧꯅꯦ ꯑꯗꯨꯝ꯫ ꯈꯩꯅꯤ ꯅꯝꯒꯦꯔꯥ, ꯖꯔꯗꯥ ꯅꯝꯒꯦꯔꯥ, ꯌꯨ ꯅꯝꯒꯦꯔꯥ, ꯒꯨꯂꯤ ꯅꯝꯒꯦꯔꯥ, ꯂꯣꯏ ꯅꯝꯃꯗꯕꯅꯤ꯫ ꯑꯗ ꯑꯩꯈꯣꯏꯗꯤ ꯍꯜꯂꯛꯄꯗꯅ ꯐ꯭ꯔꯤ ꯊꯥꯗꯣꯛꯑꯦ꯫ ꯆꯠꯂꯝꯗꯥꯏꯗꯅ ꯑꯃꯨꯛꯇ ꯅꯝꯕꯨ ꯅꯝꯕꯣ, ꯑꯗꯩ ꯈꯨꯠꯄꯨ ꯆꯤꯛꯄꯣ꯫ ꯅꯣꯏ ꯅꯀꯣꯛ ꯑꯝꯇ ꯌꯥꯎꯗꯦ꯫ ꯀꯣꯛ ꯁꯤꯖꯤꯟꯅꯗꯦ ꯍꯥꯏꯕ, ꯁꯤꯅ ꯇꯥꯛꯏꯗꯤ ꯀꯣꯛꯇꯣ ꯁꯤꯖꯤꯟꯅꯗꯦ ꯍꯥꯏꯕ꯫ ꯀꯣꯛ ꯁꯤꯖꯤꯟꯅꯒꯗꯕꯅꯤ꯫ ꯑꯗꯨꯅ ꯉꯁꯥꯏꯒꯤ ꯔꯦꯁꯇꯨꯔꯥ ꯇꯥꯏꯞ ꯑꯣꯐ ꯐꯦꯃꯤꯂꯤꯁꯦ, ꯃꯁꯤꯃꯒ ꯇꯧꯕ ꯌꯥꯗ꯭ꯔꯦ, ꯇꯣꯛꯊꯣꯛꯑꯁꯤꯀꯣ꯫ ꯈ꯭ꯋꯥꯏꯗꯒꯤ ꯐꯕ ꯏꯃꯨꯡꯁꯦ ꯗꯦꯃꯣꯀ꯭ꯔꯦꯇꯤꯛ ꯇꯥꯏꯞ ꯑꯣꯐ ꯐꯦꯃꯤꯂꯤ ꯍꯥꯏꯁꯦ꯫ ꯀꯃꯥꯏꯅ ꯇꯧꯅꯤ ꯑꯗꯨꯗꯤ? ꯃꯃꯥ ꯃꯄꯥ ꯌꯥꯝ ꯅꯨꯡꯁꯤꯅ ꯂꯩꯕꯤꯌꯨ, ꯑꯗꯨꯃ ꯌꯥꯔꯦꯀꯣ꯫ ꯑꯉꯥꯡ ꯅꯨꯕꯤ ꯋꯥꯔꯛꯄꯗ ꯊꯃꯣꯏꯗꯩ ꯋꯥꯔꯛꯄꯤꯔꯁꯨ ꯌꯥꯔꯦꯀꯣ꯫ ꯑꯗꯨꯒꯅꯦ, ꯍꯣꯏ, ꯍꯧꯖꯤꯛ ꯍꯧꯖꯤꯛꯇ ꯋꯥꯔꯛꯄ ꯉꯝꯗꯕ ꯏꯆꯥꯁꯤꯡꯗꯣ, ꯑꯗꯅꯦ, ꯅꯨꯡꯁꯤꯅꯒ ꯍꯥꯏꯕꯗꯨꯗꯤ ꯌꯥꯔꯔꯣꯏ, ꯃꯥꯅ ꯇꯧꯁꯟꯅꯕꯣꯏ ꯅꯤꯡꯒꯅꯦꯕ꯫ ꯀꯩꯅꯣ, ꯅꯍꯥꯟꯉꯩꯗꯤ ꯃꯥ ꯑꯩꯉꯣꯟꯗ ꯊꯤ ꯊꯤ ꯉꯥꯡꯉꯒ ꯃꯥ ꯅꯨꯡꯁꯤꯅ ꯑꯃꯨꯛ ꯇꯧꯔꯛꯏꯁꯦ ꯀꯩꯒꯤꯅꯣ? ꯃꯁꯤ ꯑꯩꯉꯣꯟꯗ ꯈꯗ꯭ꯔꯛ ꯇꯧꯕ ꯑꯣꯏꯔꯝꯒꯅꯤꯅ ꯊꯥꯖꯔꯔꯣꯏꯕ꯫ ꯇ꯭ꯔꯁ ꯗꯦꯐꯤꯁꯤꯠ ꯑꯃ ꯆꯥꯎꯅ ꯂꯩꯈ꯭ꯔꯕꯅꯦꯕ꯫ ꯑꯗꯣ ꯑꯩꯅ ꯀꯟꯚꯤꯟꯁ ꯇꯧꯕ ꯇꯥꯔꯦ꯫ ꯅꯤꯡꯊꯦꯝ, ꯃꯤꯒꯤꯗꯤꯅꯦ, ꯅꯨꯡꯁꯤ ꯅꯨꯡꯁꯤꯅ ꯉꯥꯡꯅꯖꯥꯠꯅꯤ ꯏꯃꯨꯡꯁꯤꯡꯁꯦ꯫ ꯅꯪꯅꯁꯨ ꯅꯨꯡꯁꯤꯅ ꯉꯥꯡꯕ, ꯃꯃꯥꯅꯁꯨ ꯅꯨꯡꯁꯤꯅ ꯉꯥꯡꯕ꯫ ꯅꯨꯡꯁꯤ ꯅꯨꯡꯁꯤꯅ ꯉꯥꯡꯅꯕꯒꯁꯦ ꯈꯔ ꯇꯝꯕꯁꯤ ꯑꯩꯈꯣꯏꯁꯦ ꯄꯨꯡꯁꯣꯏ ꯁꯣꯏꯔꯦꯒ ꯍꯥꯏꯔꯒ ꯍꯧꯁꯦꯕ ꯏꯅꯧ ꯅꯧꯅ꯫ ꯇ꯭ꯔꯁ ꯑꯃ ꯁꯥꯒꯠꯂꯛꯁꯦꯕꯀꯣ꯫ ꯑꯔꯣꯏꯕꯒꯤ ꯗꯦꯃꯣꯀ꯭ꯔꯦꯇꯤꯛ ꯐꯦꯃꯤꯂꯤꯁꯤꯅ ꯀꯃꯥꯏꯅ ꯇꯧꯒꯦꯗ, ꯍꯧꯖꯤꯛꯀꯤ ꯏꯃꯨꯡꯁꯦ ꯃꯁꯤ ꯊꯥ ꯊꯥꯒꯤ ꯑꯦꯁꯦꯝꯕ꯭ꯂꯤ ꯐꯝꯃꯅꯤꯀꯣ꯫ ꯊꯥ ꯊꯥꯒꯤ ꯑꯣꯏꯅ ꯃꯤꯇꯤꯡ ꯇꯧꯅꯤ꯫ ꯑꯉꯥꯡ ꯃꯆꯥ, ꯁꯤꯒꯨꯝꯕ ꯑꯉꯥꯡ ꯃꯆꯥꯁꯦ ꯀ꯭ꯂꯥꯁ 1 ꯇꯝꯕꯁꯦ ꯃꯣꯏꯁꯨ ꯑꯗꯨꯝ ꯌꯥꯎꯍꯟꯕꯤꯌꯨ, ꯆꯧꯀ꯭ꯔꯤ ꯑꯃ ꯊꯥꯔ ꯐꯝꯍꯜꯂꯨ꯫ ꯃꯣꯏꯁꯨ MLAꯅꯤ꯫ "ꯑꯩꯒꯤ ꯕꯦꯒ ꯁꯦꯒꯥꯏꯔꯦ, ꯈꯣꯡꯎꯞꯅꯤ ꯀꯥꯏꯅ ꯈꯨꯒꯥꯒꯁꯤ ꯌꯥꯗ꯭ꯔꯦ" ꯀꯥꯏꯅ ꯃꯥ ꯑꯗꯨꯝ ꯍꯥꯏꯍꯜꯂꯣꯕ꯫ "ꯑꯦ, ꯏꯆꯥꯒꯤ ꯍꯟꯗꯛ ꯃꯊꯪ ꯊꯥꯗ ꯂꯩꯔꯅꯤ, ꯑꯗꯨ ꯇꯧꯔꯅꯤ" ꯀꯥꯏꯅ ꯍꯥꯏꯅꯕꯀꯣ꯫ ꯄꯥꯈꯪꯗꯨꯁꯨ ꯌꯥꯎꯍꯜꯂꯨ, ꯂꯩꯁꯥꯕꯤꯁꯨ ꯌꯥꯎꯍꯜꯂꯨ, ꯏꯕꯣꯕꯣꯛꯁꯨ ꯌꯥꯎꯍꯜꯂꯨ, ꯑꯗꯒꯤ ꯏꯕꯣꯛꯁꯨ ꯌꯥꯎꯍꯜꯂꯨ, ꯂꯣꯏ ꯌꯥꯎꯍꯜꯂꯒ ꯃꯣꯏ ꯃꯣꯏ ꯄꯥꯝꯕ ꯃꯌꯥꯝ, ꯑꯩꯅ ꯄꯥꯝꯕ ꯃꯌꯥꯝ ꯉꯥꯡꯅꯔꯦꯗꯅ꯫ ꯑꯗꯨꯗꯤ ꯅꯣꯏꯅ ꯍꯥꯏꯕꯗꯨ ꯑꯩ ꯇꯧꯔꯒꯦ, ꯑꯩꯅ ꯄꯥꯝꯕꯁꯤꯅꯅꯦ, ꯃꯣꯕꯥꯏꯜ ꯌꯥꯝ ꯁꯥꯟꯅꯕꯗꯨ ꯐꯠꯇꯦꯀꯣ꯫ ꯑꯗꯨꯅ ꯑꯌꯨꯛꯇ ꯃꯤꯅꯤꯠ 20, ꯅꯨꯡꯗꯥꯡꯋꯥꯏꯔꯝꯗ ꯃꯤꯅꯤꯠ 20, ꯅꯨꯡꯗꯥꯡꯗ ꯃꯤꯅꯤꯠ 20, ꯅꯣꯡꯃꯗ ꯄꯨꯡ 1ꯗ ꯍꯦꯟꯅ ꯁꯥꯟꯅꯕ ꯌꯥꯗꯦ꯫ ꯃꯣꯕꯥꯏꯜꯁꯤ ꯄꯨꯡ 1ꯕꯨ ꯍꯦꯟꯅ ꯁꯥꯟꯅꯕ ꯑꯉꯥꯡ ꯂꯣꯏꯅꯃꯛ ꯀꯣꯛ ꯁꯣꯛꯀꯅꯤ꯫ ꯑꯗꯨꯅ ꯁꯤꯃ ꯌꯥꯅꯒꯗꯕꯅꯤꯀꯣ꯫ ꯅꯨꯡꯗꯥꯡ ꯊꯦꯡꯅ ꯀꯣꯏꯕ ꯌꯥꯔꯣꯏ, ꯂꯥꯏꯔꯤꯛ ꯁꯨꯃꯥꯏ ꯁꯨꯃꯥꯏ ꯄꯥꯒꯗꯕꯅꯤ, ꯊꯕꯛ ꯁꯨꯃꯥꯏꯅ ꯇꯧꯃꯤꯟꯅꯁꯤ ꯀꯥꯏꯅ ꯁꯨꯝ ꯑꯄꯥꯝ ꯄꯥꯝꯗ ꯂꯣꯏ ꯍꯥꯏꯅꯔꯦ꯫ ꯑꯗꯨꯅ ꯃꯊꯪ ꯊꯥꯗ ꯇꯧꯔꯛꯄ꯭ꯔꯥ ꯌꯦꯡꯕ꯫ ꯍꯦꯛ ꯇꯧꯔꯛꯑꯣꯏ, ꯖꯔ ꯂꯥꯎꯅ ꯈꯔ ꯈꯔ ꯇꯧꯔꯛꯀꯅꯤ꯫ ꯑꯗꯩ ꯃꯊꯪ ꯊꯥꯁꯨ ꯐꯝꯃꯅꯤ, ꯑꯁꯣꯏꯕꯗ ꯁꯨꯝ ꯄꯨꯊꯣꯛꯅꯔꯅꯤꯀꯣ꯫ ꯆꯍꯤ 2-3ꯒ ꯂꯩꯔꯗꯤ ꯌꯥꯝ ꯅꯨꯡꯉꯥꯏꯕ ꯏꯃꯨꯡ ꯑꯃ ꯑꯣꯏꯕꯅꯦ꯫ ꯗꯦꯃꯣꯀ꯭ꯔꯦꯇꯤꯛ ꯐꯦꯃꯤꯂꯤꯒꯤ ꯌꯥꯝ ꯐꯕꯁꯦꯀꯣ꯫ ꯁꯤ ꯄ꯭ꯔꯤꯊꯤꯕꯤꯒꯤ ꯆꯥꯎꯈꯠꯄ ꯂꯝꯗ ꯂꯣꯏ ꯇꯧꯔꯤꯅꯤ꯫ ꯑꯗꯨꯒ ꯕꯖꯦꯠ ꯍꯥꯏꯕ ꯑꯃ ꯂꯩꯅꯤ꯫ ꯗꯦꯃꯣꯀ꯭ꯔꯦꯇꯤꯛ ꯐꯦꯃꯤꯂꯤ ꯑꯣꯏꯔꯗꯤ ꯕꯖꯦꯠ ꯂꯩꯔꯅꯤ, ꯁ꯭ꯇꯦꯠꯀꯤ ꯕꯖꯦꯠ ꯈꯥꯏꯁꯦ꯫ ꯕꯖꯦꯠꯁꯦ ꯀꯃꯥꯏꯅ ꯇꯧꯅꯤ? ꯑꯩꯒꯤ ꯅꯨꯄꯥꯁꯦ ꯊꯥ ꯑꯃꯗ ꯂꯨꯄꯥ 20,000 ꯇꯥꯟꯕ ꯉꯝꯃꯦ ꯈꯜꯂꯣꯕ꯫ ꯂꯥꯏꯔꯤꯛ ꯇꯝꯕꯒꯤ 3,000, ꯆꯥꯕ ꯊꯛꯄꯒꯤ 3,000, ꯍꯤꯟꯖꯥꯡꯒꯤ 1,000, ꯃꯩ ꯏꯁꯤꯡꯒꯤ 1,000, ꯅꯥꯔꯛ ꯌꯦꯛꯂꯛꯄꯒꯤ 2,000 ꯀꯥꯏꯅ ꯁꯨꯝ ꯈꯥꯏꯗꯣꯛꯑꯣꯕ꯫ ꯊꯧꯗꯣꯛ ꯋꯥꯊꯣꯛ, ꯁꯣꯔꯥꯠ ꯅꯨꯡꯂꯥꯠ, ꯂꯨꯍꯣꯡꯕ, ꯁꯣꯁꯇꯤ ꯆꯠꯄꯒꯤ ꯂꯨꯄꯥ 3,000 ꯀꯥꯏꯅ ꯊꯝꯕꯤꯔꯣꯕꯀꯣ꯫ ꯑꯗꯨꯃꯥꯏꯅ ꯊꯝꯃꯤꯁꯤꯗꯅꯦ, ꯑꯩꯒꯤ ꯊꯥ ꯑꯃꯒꯤ ꯆꯦꯡ ꯁꯦꯔꯁꯤ ꯀꯦꯖꯤꯁꯦ 50 ꯆꯪꯉꯦ ꯈꯜꯂꯣꯕ, ꯆꯥꯏ ꯈꯜꯂꯣ, 60 ꯆꯥꯏ ꯈꯜꯂꯁꯦꯕ꯫ ꯏꯆꯥꯅꯨꯄꯥꯗꯨ ꯄꯥꯈꯪꯗꯨꯅ ꯃꯣꯏ ꯃꯃꯥꯟꯅꯕ ꯃꯉꯥ ꯇꯔꯨꯛ ꯄꯨꯔꯛꯇꯅ ꯆꯦꯡ ꯁꯦꯔ 2 ꯆꯥꯊꯣꯛꯈ꯭ꯔꯦꯕ ꯆꯥꯛ꯫ ꯆꯦꯡ ꯁꯦꯔ 2 ꯋꯥꯠꯂꯦꯗꯅꯀꯣ, ꯑꯗꯨ ꯍꯥꯞꯄ ꯌꯥꯗꯦ꯫ ꯕꯖꯦꯠꯇꯤ ꯑꯗꯨꯅꯤ꯫ ꯑꯩꯒꯤ ꯆꯦꯡ ꯁꯦꯔ 50 ꯂꯩꯔꯤꯗꯣ, ꯑꯅꯤꯃ ꯑꯔꯦꯝꯕꯗ ꯆꯥꯊꯣꯛꯈ꯭ꯔꯦꯅꯦ, ꯑꯗꯣ ꯑꯅꯤꯃ ꯍꯥꯞꯆꯤꯟꯕ ꯌꯥꯗꯦ ꯃꯥꯗꯤ꯫ ꯅꯨꯡꯗꯥꯡ ꯅꯨꯡꯗꯥꯡ ꯆꯥꯛ ꯄꯨꯛ ꯊꯟꯗ ꯊꯟꯗ ꯇꯣꯛꯀꯗꯕ꯫ ꯕꯖꯦꯠꯀꯤ ꯌꯥꯝ ꯁꯥꯊꯤꯔꯤꯁꯦꯀꯣ꯫ ꯂꯩꯀꯥꯏꯗ ꯁꯣꯔꯥꯠꯀ ꯇꯧꯔꯗꯤ ꯇꯟꯒ ꯈꯔ ꯌꯥꯝ ꯂꯧꯁꯤꯜꯂꯒ ꯅꯨꯃꯤꯠꯇꯨ ꯅꯨꯡꯗꯥꯡ ꯆꯔꯥ ꯍꯦꯟꯗꯣꯛꯄꯤꯔꯣ꯫ ꯑꯗꯨ ꯑꯣꯏꯔꯗꯤ ꯀꯦꯖꯤ 2 ꯖꯠ ꯂꯥꯎꯅ ꯀꯨꯈꯠꯂꯛꯀꯅꯦꯕꯀꯣ꯫ ꯑꯗꯒꯤꯗꯤ ꯂꯨꯄꯥ 3,000 ꯀꯥꯏꯔꯒ ꯊꯧꯗꯣꯛ ꯋꯥꯊꯣꯛꯀꯤ ꯆꯠꯂꯤꯗꯅ, ꯇꯥꯡ 25 ꯌꯧꯔꯛꯄꯗ ꯁꯣꯔꯥꯠ ꯑꯃ ꯆꯠꯇꯧ ꯂꯩꯔꯦ, ꯆꯠꯇꯧ ꯂꯣꯏꯔꯦ, ꯄꯩꯁꯥꯗꯤ ꯂꯣꯏꯈ꯭ꯔꯦꯕ, ꯆꯠꯇ꯭ꯔ ꯂꯣꯏꯔꯦ꯫ ꯍꯌꯦꯡ ꯊꯦꯡꯅꯕꯗ ꯑꯗꯨꯝ ꯍꯥꯏꯔ ꯂꯣꯏꯔꯦ, "ꯑꯁ, ꯑꯌꯨꯛꯇꯨ ꯏꯕꯦꯝꯃ ꯂꯥꯛꯅꯤꯡꯈ꯭ꯔ ꯄꯣꯠꯅꯤ, ꯏꯆꯥꯅꯨꯄꯥꯗꯣ ꯌꯥꯡ ꯆꯤꯡꯗꯅꯅꯦ, ꯐꯔꯛ ꯇꯥꯗꯅ ꯂꯥꯛꯄ ꯌꯥꯗ꯭ꯔꯦ, 100ꯈꯛ ꯂꯩꯔꯤꯀꯣ" ꯍꯥꯏꯔ ꯆꯠꯇ꯭ꯔ ꯂꯣꯏꯔꯦ꯫ ꯃꯤꯉꯣꯟꯗꯩ ꯄꯩꯁꯥ ꯁꯨꯛꯄꯨ ꯄꯨꯔꯣꯏ꯫ ꯋꯥꯟꯁ ꯕꯖꯦꯠꯁꯦ ꯃꯁꯤ ꯏꯜꯂꯒ ꯁꯨꯝ ꯆꯠꯈ꯭ꯔꯕꯀꯣ, ꯍꯣꯔꯦꯟ ꯑꯩꯅ ꯅꯥꯔꯛ ꯌꯦꯛꯂꯛꯄꯒꯤ 2,000 ꯊꯝꯕ ꯀꯥꯏꯁꯦ, ꯁꯨꯛꯅꯥ ꯅꯥꯔꯛꯇꯕ ꯌꯥꯎꯕꯅꯦ꯫ ꯆꯍꯤ ꯑꯃꯒ ꯅꯥꯔꯛꯇꯕ 24,000 ꯂꯩꯗꯣꯏꯅꯦ ꯕꯦꯡꯛꯇ, ꯅꯠꯇ꯭ꯔꯒ ꯑꯩꯒꯤ ꯎꯄꯨ ꯃꯅꯨꯡꯗ ꯂꯩꯗꯣꯏꯅꯦ꯫ ꯁꯦꯚꯤꯡꯁꯨ ꯇꯧꯔꯛꯀꯗꯣꯏꯅꯤ꯫ ꯑꯗꯨꯅ ꯍꯌꯦꯡ ꯄꯟꯖꯥꯎꯒ ꯁꯠ ꯂꯥꯛꯄꯗ ꯗꯣꯛꯀ ꯊꯦꯡꯅꯕ ꯌꯥꯝ ꯅꯨꯡꯉꯥꯏꯈ꯭ꯔꯖꯥꯠꯅꯤ꯫ ꯕꯪꯒꯥꯂꯤꯅ ꯀꯩꯗꯧꯏ? ꯕꯪꯒꯥꯂꯤꯅ ꯃꯩꯈꯦꯠ ꯃꯔꯨ ꯈꯥꯏ ꯍꯥꯏꯁꯦ ꯂꯤꯛꯄꯩ ꯅꯠꯇꯦꯕ, ꯕꯖꯦꯠ ꯂꯩꯕꯩꯅꯦꯕ꯫ ꯑꯌꯨꯛꯇ ꯃꯩꯈꯦꯠ ꯃꯔꯨ ꯑꯃ ꯈꯦꯠꯂꯦ, ꯆꯥꯛ ꯊꯣꯡꯉꯦ, ꯅꯨꯡꯗꯥꯡꯗ ꯃꯩꯈꯦꯠ ꯃꯔꯨ ꯑꯃ ꯈꯦꯠꯂꯦ, ꯆꯥꯛ ꯊꯣꯡꯉꯦ, ꯃꯩꯈꯦꯠ ꯃꯔꯨ ꯊꯥ ꯑꯃꯗ 60, ꯑꯉꯥꯡꯅ ꯁꯥꯟꯅꯕꯗ ꯑꯅꯤ ꯃꯥꯡꯈ꯭ꯔꯦꯕ꯫ ꯑꯗꯣ ꯃꯣꯏꯗꯤꯅꯦ, ꯑꯅꯤꯗꯣ ꯑꯇꯣꯞꯄꯗꯩ ꯂꯩꯔ ꯁꯨꯃꯥꯏꯅ ꯍꯥꯞꯆꯜꯂꯣꯏꯕ꯫ ꯃꯩꯈꯦꯠ ꯃꯔꯨ ꯃꯌꯥꯝꯁꯨ ꯂꯣꯏ ꯄꯨꯊꯣꯛꯑꯦꯗꯅ, ꯑꯆꯧ ꯑꯆꯧꯕ ꯑꯅꯤꯗꯣ ꯑꯗꯣ ꯕ꯭ꯂꯦꯗ ꯇꯪꯈꯥꯏ ꯇꯪꯈꯥꯏ ꯈꯥꯏꯔꯒ ꯑꯅꯤ ꯁꯦꯝꯃ ꯂꯣꯏꯔꯦ꯫ ꯑꯗ ꯃꯌꯥꯝꯅ ꯍꯥꯏꯌꯦ, "ꯕꯪꯒꯥꯂꯤꯁꯤ ꯌꯥꯝ ꯂꯤꯛꯏ, ꯃꯩꯈꯦꯠ ꯃꯔꯨꯁꯦ ꯈꯥꯏꯖꯥꯠꯅꯤ" ꯀꯥꯏꯅ꯫ ꯈꯥꯏꯔꯤꯗꯣ ꯕꯖꯦꯠꯀꯤ ꯃꯇꯨꯡ ꯏꯟꯅ ꯈꯥꯏꯔꯤꯅꯦ꯫ ꯑꯗꯨꯅꯅꯦ ꯃꯣꯏ 20,000 ꯆꯥꯕ ꯏꯃꯨꯡꯅ ꯕꯪꯒꯥꯂꯤꯒꯤ ꯃꯤꯅꯥꯏ ꯊꯝꯃꯤꯁꯦ꯫ ꯑꯩꯈꯣꯏꯒꯤꯅ ꯇꯥꯡ 1ꯗꯩ 10, ꯇꯥꯡ 10ꯐꯥꯎꯁꯤꯗꯤ ꯀꯩꯅꯣꯅꯦꯍꯦ? ꯇꯣꯂꯣꯞ ꯐꯪꯕ ꯃꯥꯒꯤ ꯃꯇꯝꯁꯦ, ꯇꯥꯡ 1ꯗꯩ 10ꯐꯥꯎꯁꯤꯗꯤ ꯅꯨꯄꯤꯅ ꯋꯥ ꯉꯥꯡꯕꯁꯤ ꯂꯩ ꯀꯣꯟ ꯀꯣꯟ ꯉꯥꯡꯗꯣꯏꯅꯦ꯫ ꯃꯣꯏ ꯕꯕꯥ ꯀꯥꯏꯅꯀꯣ, ꯉꯁꯥꯏ ꯄꯩꯁꯥꯗꯣ ꯈꯔ ꯁꯤꯟꯅꯕꯒꯤꯀꯣ꯫ ꯑꯗꯒꯤꯗꯤ ꯆꯥꯕꯁꯤꯅꯀꯣ, ꯍꯤꯟꯖꯥꯡꯁꯦ ꯄꯪꯂꯩꯗ ꯂꯩꯅꯅꯤ꯫ ꯑꯗꯩꯗꯤ ꯈꯥꯃꯦꯟ ꯑꯁꯤꯟꯕꯗꯨꯗ ꯍꯌꯦꯡ ꯄꯠꯇꯧꯗꯨ ꯊꯣꯡꯉꯣꯏ, ꯍꯋꯥꯏ ꯃꯨꯛꯀ ꯊꯣꯡꯖꯥꯠꯅꯤ꯫ ꯊꯥ ꯑꯃ ꯊꯝꯃꯁꯨ ꯀꯔꯤꯝ ꯇꯧꯔꯣꯏꯗꯕꯗꯣ ꯊꯣꯡꯉꯤꯕ꯫ ꯈꯟꯗꯕꯁꯦ ꯑꯩꯈꯣꯏꯅꯀꯣ, ꯄꯨꯔꯥ ꯕꯦꯔꯥꯅꯦꯕꯀꯣ ꯑꯩꯈꯣꯏꯁꯦ꯫ ꯑꯗꯨꯅ ꯑꯩꯅ ꯈꯟꯖꯕꯗ ꯇꯥꯡ 20 ꯂꯥꯜꯂꯛꯑꯗꯤ ꯐꯨꯅꯔꯛꯑꯅꯤ꯫ ꯇꯥꯡ 20ꯕꯨ ꯍꯦꯛ ꯃꯅꯤꯄꯨꯔꯒꯤ ꯌꯨꯝ ꯑꯌꯥꯝꯕꯁꯦ ꯇꯥꯡ 20ꯒꯤ ꯍꯦꯛ ꯃꯇꯨꯡꯁꯤꯗꯤꯀꯣ ꯂꯩ ꯍꯩ ꯄꯣꯟꯇꯦ꯫ ꯐꯤ ꯐꯤ ꯀꯥꯝꯃꯦ꯫ ꯅꯍꯥꯟꯈꯩ ꯒꯥꯔꯤꯒ ꯏꯟꯊꯣꯛꯇꯅ ꯑꯦꯛꯇꯤꯚꯥ ꯃꯥꯏ ꯅꯨꯄꯥꯒꯤꯒꯗꯨ ꯍꯦꯛꯇ ꯆꯠꯇ꯭ꯔꯤꯉꯩꯗ ꯑꯣꯐꯤꯁꯇꯒ ꯁꯨ ꯁꯨ ꯀꯥꯝꯗꯅꯒ ꯃꯥꯏ ꯅꯨꯄꯤ ꯁꯦꯡꯕꯗꯣ ꯇꯥꯡ 20ꯒꯤ ꯃꯇꯨꯡꯗꯗꯤ ꯊꯣꯛꯂꯛꯑꯔꯣꯏ꯫ ꯇꯥꯡ 1ꯗꯩ ꯑꯃꯨꯛ ꯊꯣꯛꯂꯛꯑꯅꯤ꯫ ꯑꯩꯈꯣꯏꯁꯦ ꯃꯑꯣꯡ ꯑꯃꯅꯤ꯫ ꯑꯗꯨꯅ ꯃꯁꯤ ꯃꯌꯥꯝꯁꯤꯅ ꯊꯝꯖꯅꯤꯡꯉꯤꯗꯤꯀꯣ, ꯃꯁꯤ ꯃꯌꯥꯝꯁꯤꯅ ꯑꯩꯒꯤ ꯏꯆꯥꯁꯤꯡꯗꯨꯅ ꯎꯔꯒꯅꯦ, ꯃꯣꯏꯅ ꯑꯩꯈꯣꯏꯗꯒꯤ ꯇꯝꯒꯗꯕ ꯄꯔꯥꯁꯤꯕꯨ ꯀꯔꯤꯅꯣꯕ? ꯁ꯭ꯀꯨꯜꯗ ꯂꯥꯛꯄꯁꯤꯗꯤ ꯀꯩꯁꯨ ꯅꯠꯇꯦꯀꯣ꯫ ꯁ꯭ꯀꯨꯜꯗ ꯇꯥꯛꯏꯕ ꯄꯔꯥꯁꯤꯁꯨ ꯀꯩꯁꯨ ꯅꯠꯇꯦ꯫ ꯈ꯭ꯋꯥꯏꯗꯒꯤ ꯃꯔꯨ ꯑꯣꯏꯔꯤꯕꯗꯤ ꯑꯩꯈꯣꯏꯅ ꯃꯣꯏꯗ ꯎꯠꯂꯤꯕ ꯃꯌꯥꯝꯁꯤꯅꯦꯕ꯫ ꯑꯩꯈꯣꯏꯁꯤ ꯃꯣꯏꯒꯤ ꯔꯣꯜ ꯃꯣꯗꯦꯜ ꯑꯣꯏꯒꯗꯕꯅꯤ꯫ ꯑꯩꯈꯣꯏꯗꯒꯤ ꯃꯣꯏꯅ ꯇꯝꯕꯁꯤꯅꯦꯕ ꯂꯥꯏꯔꯤꯛꯇꯒꯤ ꯍꯦꯟꯅ ꯃꯔꯨ ꯑꯣꯏꯔꯤꯁꯤꯀꯣ꯫ ꯑꯗꯨꯅꯤ ꯆꯥꯎꯈꯠꯄ ꯂꯝꯁꯤꯡꯗ ꯖꯄꯥꯟꯁꯦ, ꯄ꯭ꯔꯤꯊꯤꯕꯤꯗ ꯂꯥꯏꯔꯤꯛ ꯇꯝꯕꯗ ꯈ꯭ꯋꯥꯏꯗꯒꯤ ꯐꯔꯤꯕ ꯂꯝꯁꯦ ꯖꯄꯥꯟ, ꯁꯤꯡꯒꯥꯄꯨꯔ, ꯁꯣꯝꯗ ꯑꯦꯁꯤꯌꯥꯗꯀꯣ ꯁꯥꯎꯠ ꯀꯣꯔꯤꯌꯥ, ꯑꯁꯣꯝꯗꯗꯤ ꯀꯦꯅꯦꯗꯥꯃꯨꯛ ꯐꯕ ꯂꯩꯇ꯭ꯔꯦ꯫ ꯑꯗꯨꯗ ꯃꯣꯏꯒꯤ ꯂꯝꯁꯤꯡꯗꯨꯗ ꯀꯩꯗꯧꯒꯦꯁꯦ, ꯃꯣꯕꯥꯏꯜꯗ ꯒꯨꯒꯜꯁꯇꯒ ꯆꯪꯉ ꯈꯔ ꯌꯦꯡꯕꯤꯌꯣꯕ, ꯀꯃꯥꯏꯅ ꯇꯧꯏ, ꯑꯉꯥꯡ ꯀꯃꯥꯏꯅ ꯁꯦꯝꯃꯤ ꯒꯥꯏꯁ꯫ ꯑꯗꯨꯅ ꯑꯩꯅ ꯊꯝꯖꯅꯤꯡꯕꯗ, ꯑꯗꯨꯃꯥꯏꯅ ꯗꯦꯃꯣꯀ꯭ꯔꯦꯇꯤꯛ ꯐꯦꯃꯤꯂꯤ ꯑꯣꯏꯔꯒ ꯌꯥꯝ ꯅꯨꯡꯁꯤꯅꯅ ꯑꯍꯜ ꯂꯃꯟꯒꯤ ꯁꯦꯕꯥ ꯇꯧꯔꯒ ꯂꯩꯔꯒꯗꯤ ꯑꯩ ꯌꯥꯝ ꯐꯅꯦꯅ ꯈꯜꯂꯤ꯫